ꯃꯃꯥꯡꯉꯩꯗ ꯃꯆꯥ ꯄꯣꯛꯆꯗ꯭ꯔꯕꯤ ꯃꯇꯩ ꯃꯅꯥꯎ ꯑꯃ ꯂꯩꯔꯝꯃꯤ꯫ ꯃꯇꯩ ꯃꯅꯥꯎ ꯑꯗꯨꯅ ꯃꯆꯥ ꯑꯃꯇꯪ ꯐꯪꯖꯔꯕꯗꯤ ꯈꯟꯅ ꯂꯩꯕꯥꯛ ꯑꯗꯨꯗ ꯂꯩꯕ ꯃꯥꯏꯕ ꯃꯥꯏꯕꯤꯁꯤꯡꯒꯤ ꯂꯩꯐꯝꯗ ꯆꯠꯇꯨꯅ ꯈꯨꯔꯨꯝꯖꯔꯝꯃꯤ꯫ ꯃꯕꯥꯅꯤꯅ ꯈꯨꯔꯨꯝꯗꯕ ꯂꯥꯏꯐꯝ ꯑꯃꯗꯤ ꯃꯥꯏꯕ ꯃꯥꯏꯕꯤ ꯑꯃꯠꯇ ꯂꯩꯔꯛꯇ꯭ꯔꯦ꯫ ꯑꯗꯨ ꯐꯥꯎꯕꯗ ꯃꯃꯤꯠꯇ ꯃꯆꯥ ꯎꯕꯗꯤ ꯐꯪꯂꯝꯗꯦ꯫ ꯃꯇꯩ ꯃꯅꯥꯎ ꯑꯅꯤꯗꯣ ꯌꯥꯝꯅ ꯋꯥꯖꯔꯝꯃꯤ꯫ ꯃꯥꯒꯤ ꯅꯨꯄꯤꯗꯨꯅ ꯃꯥꯒꯤ ꯅꯨꯄꯥꯗꯨꯗ ꯅꯨꯄꯤ ꯑꯃ ꯊꯤꯅꯕ ꯍꯥꯏꯔꯕꯁꯨ ꯅꯨꯄꯥ ꯑꯗꯨꯅ ꯁꯨꯡꯌꯥ ꯌꯥꯔꯝꯗꯦ꯫ ꯅꯨꯄꯥ ꯑꯗꯨꯅ ꯃꯥꯒꯤ ꯅꯨꯄꯤ ꯑꯗꯨꯕꯨ ꯌꯥꯝꯅ ꯅꯨꯡꯁꯤꯖꯩ꯫ ꯑꯗꯨꯅ ꯑꯃꯨꯛ ꯍꯟꯅ ꯅꯨꯄꯤ ꯊꯤꯕ ꯄꯥꯝꯂꯝꯗꯦ꯫ ꯃꯆꯥ ꯅꯤꯖꯕꯗ ꯆꯣꯛꯊꯔꯕ ꯃꯇꯩ ꯃꯅꯥꯎ ꯑꯅꯤ ꯑꯗꯣ ꯑꯣꯏꯔꯔꯣꯏ ꯈꯜꯂꯗꯨꯅ ꯑꯃꯨꯛ ꯍꯟꯅ ꯑꯉꯥꯡꯒꯤ ꯋꯥꯈꯜ ꯈꯟꯈꯤꯗ꯭ꯔꯦ꯫ ꯑꯁꯨꯝꯅ ꯃꯇꯝ ꯀꯌꯥ ꯍꯧꯈ꯭ꯔꯦ꯫ ꯃꯇꯩ ꯃꯅꯥꯎ ꯑꯅꯤꯗꯣ ꯑꯍꯜꯁꯨ ꯈꯔ ꯑꯣꯏꯔꯝꯃꯤ ꯍꯧꯖꯤꯛꯇꯤ꯫ ꯑꯆꯤꯛꯄ ꯈꯨꯜ ꯃꯆꯥ ꯑꯃꯗ ꯏꯪꯅ ꯆꯤꯛꯅ ꯍꯤꯡꯖꯕꯅꯤꯅ ꯂꯩꯕꯥꯛ ꯑꯗꯨꯗ ꯀꯔꯤ ꯊꯣꯛꯂꯤ, ꯀꯔꯤ ꯇꯧꯔꯤ ꯍꯥꯏꯕꯁꯨ ꯈꯪꯖꯗꯦ꯫ ꯑꯁꯨꯝꯅ ꯅꯣꯡꯃꯗꯤ ꯃꯇꯩ ꯃꯅꯥꯎ ꯑꯅꯤꯗꯣ ꯈꯨꯜ ꯑꯗꯨꯗ ꯈꯔ ꯂꯥꯞꯅ ꯂꯩꯕ ꯆꯥꯎꯔꯕ ꯆꯤꯡꯖꯥꯎ ꯑꯗꯨ ꯇꯥꯅ ꯎ ꯌꯥꯟꯕ ꯂꯥꯛꯂꯝꯃꯤ꯫ ꯆꯥꯅ ꯊꯛꯅꯕ ꯐꯖꯅ ꯌꯣꯝꯂꯗꯨꯅ ꯆꯤꯡ ꯇꯝꯅ ꯂꯥꯛꯂꯝꯃꯤ꯫ ꯅꯨꯄꯥ ꯑꯗꯨꯅ, "ꯏꯕꯥꯅꯤꯅ ꯇꯥꯟꯁꯤꯜꯂꯤꯕ ꯂꯟ, ꯁꯥꯔꯤꯕ ꯌꯨꯝ ꯀꯩꯁꯤꯡꯁꯤꯕꯨ ꯍꯌꯦꯡ ꯅꯪ ꯑꯩꯅ ꯁꯤꯈ꯭ꯔꯕ ꯃꯇꯨꯡꯗ ꯀꯅꯥꯅ ꯁꯦꯟꯅꯍꯧꯒꯅꯤ? ꯀꯅꯥꯗ ꯄꯤꯔꯝꯒꯅꯤ? ꯈꯜꯂꯨꯕꯗꯅꯦ ꯊꯕꯛ ꯑꯁꯦ ꯑꯃꯠꯇ ꯍꯦꯛ ꯇꯧꯅꯤꯡꯗ꯭ꯔꯦ꯫ ꯏꯆꯥ ꯑꯣꯏꯕ ꯌꯥꯕ ꯑꯃꯇꯪ ꯂꯩꯔꯕꯗꯤ ꯃꯉꯣꯟꯗ ꯂꯣꯏꯅ ꯄꯤꯔꯝꯂꯒꯦ ꯈꯟꯕꯅꯤ꯫ ꯑꯗꯨꯕꯨ ꯂꯩꯇꯦ ꯏꯆꯥ ꯑꯣꯏꯕ ꯌꯥꯕ ꯀꯅꯥꯝꯇ꯫" ꯅꯨꯄꯤ ꯑꯗꯨꯅ ꯑꯃꯨꯛ, "ꯌꯥꯝꯅ ꯈꯟꯖꯟꯕꯤꯔꯨꯔꯅꯨꯗ, ꯅꯪ ꯑꯩꯒꯤ ꯂꯥꯏꯕꯛꯇ ꯇꯝꯂꯕꯅꯦ꯫ ꯑꯩꯒꯤꯗꯤ ꯅꯪꯅ ꯏꯅꯥꯛꯇ ꯂꯦꯡꯗꯅ ꯂꯩꯕꯤꯔꯤ, ꯁꯤꯅ ꯍꯦꯟꯅ ꯄꯦꯟꯖꯔꯦ꯫ ꯁꯤꯔꯕꯁꯨ ꯍꯔꯥꯎ ꯍꯔꯥꯎ ꯅꯇꯝꯄꯥꯛꯇ ꯁꯤꯖꯔꯒꯦ꯫" ꯑꯁꯨꯝꯅ ꯋꯥꯔꯤ ꯁꯥꯟꯅ ꯁꯥꯟꯅ ꯂꯥꯛꯄꯅ ꯆꯤꯡꯈꯣꯡ ꯑꯗꯨ ꯌꯧꯔꯝꯃꯤ꯫ ꯅꯨꯄꯥ ꯑꯗꯨꯅ ꯎ ꯌꯥꯟꯕ ꯍꯧꯔꯝꯃꯤ꯫ ꯃꯥꯒꯤ ꯅꯨꯄꯤ ꯑꯗꯨꯅ ꯆꯥꯅ ꯊꯛꯅꯕꯗꯣ ꯁꯦꯝꯂꯗꯨꯅ ꯉꯥꯏꯔꯤ꯫ ꯉꯥꯏꯍꯥꯛ ꯂꯩꯔꯒ ꯅꯨꯄꯥ ꯑꯗꯣ ꯋꯥꯔꯗꯨꯅ ꯄꯣꯔꯛꯂꯤꯕ ꯆꯥꯅ ꯊꯛꯅꯕ ꯑꯗꯣ ꯆꯥꯔꯗꯨꯅ ꯉꯥꯏꯍꯥꯛ ꯄꯣꯊꯥꯔꯝꯃꯤ꯫ ꯅꯨꯄꯤ ꯑꯗꯨꯅ, "ꯉꯁꯤꯗꯤ ꯆꯤꯡꯁꯦ ꯃꯤ ꯑꯃꯠꯇ ꯍꯦꯛ ꯎꯗꯦ꯫ ꯀꯅꯥꯝ ꯂꯥꯛꯇ꯭ꯔꯕ ꯃꯥꯜꯂꯦ꯫ ꯏꯕꯥꯅꯤꯁꯨꯅꯦ ꯀꯨꯏꯅ ꯂꯩꯔꯒꯨꯝꯁꯤꯀꯣ꯫" "ꯍꯣꯏ, ꯍꯣꯏ, ꯍꯣꯏ꯫ ꯑꯆꯨꯝꯕ ꯎ ꯐꯖꯕ ꯑꯃꯅꯦ ꯐꯪꯂꯕꯗꯤꯅꯦ ꯍꯦꯛꯇ ꯍꯜꯂꯁꯤ꯫" ꯑꯁꯨꯝꯅ ꯋꯥꯔꯤ ꯁꯥꯟꯅꯔꯤꯉꯩꯗ ꯏꯈꯪ ꯈꯪꯍꯧꯗꯅ ꯑꯉꯥꯡ ꯃꯆꯥ ꯑꯃ ꯀꯞꯄꯒꯤ ꯃꯈꯣꯜ ꯇꯥꯔꯝꯃꯤ꯫ ꯃꯈꯣꯜ ꯑꯗꯨ ꯌꯥꯝꯅꯁꯨ ꯍꯧꯔꯝꯃꯤ꯫ ꯃꯇꯩ ꯃꯅꯥꯎꯗꯣ ꯆꯥꯕ ꯂꯦꯞꯇꯨꯅ ꯐꯨꯛ ꯍꯧꯒꯠꯇꯨꯅ ꯀꯣꯏꯌꯦꯡ ꯌꯦꯡꯉꯤ꯫ ꯅꯨꯄꯥꯗꯨꯅ, "ꯀꯔꯣꯝꯗꯅꯣ ꯑꯉꯥꯡ ꯀꯞꯄꯒꯤ ꯈꯣꯟꯖꯦꯜ ꯇꯥꯔꯤꯁꯤꯕꯨ ꯅꯨꯄꯤ? ꯑꯃꯨꯛꯇ ꯊꯤꯁꯤ꯫ ꯀꯔꯣꯝꯗꯒꯤ ꯃꯥꯜꯂꯦ ꯇꯥꯔꯤꯕ ꯈꯣꯟꯖꯦꯜꯁꯦ? ꯑꯁꯣꯝꯗ ꯃꯥꯜꯂꯤꯕꯣ ꯑꯩꯗꯤ꯫" ꯃꯇꯩ ꯃꯅꯥꯎ ꯑꯗꯨꯅ ꯀꯣꯏꯊꯤ ꯊꯤꯔꯗꯨꯅ ꯂꯥꯛꯄꯗ ꯑꯉꯥꯡ ꯑꯗꯣ ꯆꯥꯎꯔꯕ ꯎꯄꯥꯝꯕꯤ ꯑꯃꯒꯤ ꯃꯈꯥꯗ ꯐꯤ ꯑꯃꯅ ꯌꯣꯝꯂꯗꯨꯅ ꯀꯞꯇꯨꯅ ꯂꯩꯔꯝꯕ ꯑꯗꯣ ꯎꯔꯝꯃꯤ꯫ ꯃꯇꯩ ꯃꯅꯥꯎ ꯑꯗꯨꯅ ꯆꯦꯟꯁꯤꯟꯗꯨꯅ ꯄꯝꯈꯠꯂꯝꯃꯤ, ꯑꯗꯨꯒ ꯃꯃꯥ ꯃꯄꯥ ꯌꯥꯎꯔꯛꯄ꯭ꯔꯥ ꯍꯥꯏꯅ ꯀꯣꯏꯌꯦꯡ ꯌꯦꯡꯂꯝꯃꯤ꯫ ꯑꯗꯨꯕꯨ ꯀꯅꯥꯝꯇ ꯎꯔꯝꯗꯦ꯫ ꯑꯉꯥꯡ ꯑꯗꯨꯅ ꯂꯩꯔꯝꯂꯤꯕ ꯎꯖꯥꯎ ꯑꯗꯨꯒꯤ ꯃꯊꯛꯇ ꯆꯥꯎꯔꯕ ꯎꯆꯦꯛ ꯑꯃꯗ ꯇꯣꯡꯂꯝꯃꯤ꯫ ꯑꯉꯥꯡ ꯑꯗꯨꯕꯨ ꯃꯇꯩ ꯃꯅꯥꯎ ꯑꯗꯨꯅ ꯄꯝꯂꯗꯨꯅ ꯍꯔꯥꯎꯕ ꯁꯛꯇꯝꯗꯨ ꯎꯕꯗꯒꯤ ꯆꯥꯎꯔꯕ ꯎꯆꯦꯛ ꯑꯗꯨ ꯄꯥꯏꯈꯤꯔꯝꯃꯤ꯫ "ꯅꯨꯄꯤ, ꯑꯉꯥꯡꯁꯤꯒꯤ ꯃꯃꯥ ꯃꯄꯥ ꯀꯅꯥꯝꯇꯁꯨ ꯎꯗꯦ꯫ ꯑꯉꯥꯡ ꯑꯁꯤꯕꯨ ꯆꯥꯎꯔꯕ ꯎꯆꯦꯛ ꯑꯗꯨꯅ ꯆꯦꯜꯂꯒ ꯄꯨꯔꯛꯂꯤꯕ ꯖꯥꯠꯂꯣ?" "ꯍꯣꯏ, ꯍꯧꯖꯤꯛꯀꯤ ꯆꯥꯎꯔꯕ ꯎꯆꯦꯛ ꯑꯗꯨꯅ ꯏꯕꯥꯅꯤꯒꯤ ꯑꯋꯥꯕꯁꯦ ꯈꯪꯂꯗꯅ ꯅꯆꯥ ꯑꯣꯏꯖꯔꯨꯔꯣ ꯍꯥꯏꯅꯅꯦ ꯁꯣꯏꯗꯅ ꯄꯨꯕꯤꯔꯛꯄ ꯑꯣꯏꯔꯝꯒꯅꯤꯌꯦ꯫" ꯃꯇꯩ ꯃꯅꯥꯎ ꯑꯗꯣ ꯎ ꯑꯗꯨ ꯊꯅꯝꯗꯨꯅ ꯑꯉꯥꯡ ꯑꯗꯨ ꯄꯨꯔꯛꯂꯝꯃꯤ꯫ ꯌꯥꯝꯅ ꯍꯔꯥꯎꯅ ꯃꯇꯝꯁꯨ ꯊꯦꯡꯂꯝꯃꯤ, ꯌꯨꯝ ꯌꯧꯕꯗ ꯃꯝꯂꯦ꯫ ꯃꯇꯩ ꯃꯅꯥꯎꯗꯨꯅ ꯑꯉꯥꯡ ꯑꯗꯨꯕꯨ ꯅꯨꯡꯁꯤꯕꯅ ꯃꯃꯤꯠ ꯀꯨꯞꯇꯅ ꯌꯦꯡꯗꯨꯅꯇ ꯂꯩꯈꯤꯔꯝꯃꯤ꯫ ꯅꯨꯄꯥ ꯑꯗꯨꯅ, "ꯑꯗꯣ ꯅꯨꯄꯤ, ꯑꯉꯥꯡ ꯑꯁꯦ ꯀꯔꯤ ꯃꯤꯡ ꯊꯣꯜꯂꯁꯤꯒꯦ?" "ꯅꯨꯄꯤ ꯑꯣꯏꯕꯅꯤꯅ ꯆꯤꯡꯂꯦꯝꯕꯤ ꯑꯣꯏꯅ ꯊꯣꯜꯂꯁꯤ꯫" "ꯍꯣꯏ, ꯑꯗꯨꯅꯁꯨ ꯐꯖꯔꯅꯤ꯫ ꯆꯤꯡꯂꯦꯝꯕꯤ ꯌꯥꯝ ꯐꯖꯩ꯫ ꯑꯗꯣ ꯃꯇꯝ ꯈꯔꯗꯤ ꯐꯝ ꯑꯁꯦ ꯊꯥꯗꯣꯛꯇꯨꯅ ꯆꯠꯂꯁꯤ ꯐꯝ ꯑꯃꯗ꯫ ꯈꯨꯜꯒꯤ ꯃꯤꯁꯤꯡꯅꯅꯦ ꯅꯪ ꯑꯩꯒꯤ ꯏꯆꯥꯔꯥ ꯀꯅꯥꯒꯤꯅꯣ ꯍꯪꯂꯛꯂꯕꯗꯤ ꯏꯕꯥꯅꯤ ꯑꯋꯥꯐꯝꯗ ꯁꯣꯏꯗꯅ ꯇꯥꯒꯅꯤ꯫" "ꯍꯣꯏ, ꯑꯗꯨꯗꯤ ꯏꯕꯥꯅꯤ ꯉꯁꯤꯃꯛ ꯆꯠꯂꯁꯤ꯫" ꯑꯁꯨꯝꯅ ꯃꯇꯩ ꯃꯅꯥꯎ ꯑꯅꯤꯗꯣ ꯑꯉꯥꯡ ꯑꯗꯨ ꯄꯨꯗꯨꯅ ꯑꯇꯣꯞꯄ ꯈꯨꯜ ꯑꯃꯒꯤ ꯐꯝ ꯑꯃꯗ ꯆꯠꯂꯝꯃꯤ, ꯑꯗꯨꯒ ꯂꯩꯔꯝꯃꯤ꯫ ꯃꯇꯩ ꯃꯅꯥꯎ ꯑꯅꯤꯗꯨꯅ ꯆꯤꯡꯂꯦꯝꯕꯤꯕꯨ ꯃꯕꯥꯅꯤꯅ ꯍꯦꯛ ꯄꯣꯛꯆꯕ ꯃꯆꯥꯒꯨꯝꯅ ꯌꯣꯛꯂꯝꯃꯤ꯫ ꯑꯗꯨꯕꯨ ꯑꯉꯥꯡ ꯑꯗꯣ ꯑꯇꯩ ꯑꯉꯥꯡꯁꯤꯡꯗꯒꯤ ꯍꯦꯟꯅ ꯊꯨꯅ ꯆꯥꯎꯔꯝꯃꯤ, ꯋꯥꯡꯂꯝꯃꯤ꯫ ꯃꯁꯝꯁꯨ ꯆꯥꯎꯔꯛꯄꯒꯤ ꯃꯇꯨꯡ ꯏꯟꯅ ꯑꯉꯧꯕ ꯉꯥꯛꯇ ꯑꯣꯜꯂꯛꯈꯤ꯫ ꯃꯁꯛ ꯃꯇꯧꯁꯨ ꯍꯥꯏꯐꯝ ꯈꯪꯗꯅ ꯐꯖꯔꯝꯃꯤ꯫ ꯆꯤꯡꯂꯦꯝꯕꯤ ꯍꯩꯁꯤꯡꯕ, ꯇꯦꯟ ꯀꯥꯞꯄ, ꯊꯥꯡ ꯍꯥꯏꯕꯁꯨ ꯌꯥꯝꯅ ꯍꯩꯔꯝꯃꯤ꯫ ꯃꯥꯅ ꯁꯥꯎꯔꯕꯗꯤ ꯑꯀꯤꯕ ꯅꯨꯄꯤ ꯑꯃꯒꯤ ꯁꯛꯂꯣꯟ ꯂꯧꯏ, ꯁꯥꯎꯗ꯭ꯔꯕꯗꯤ ꯌꯥꯝꯅ ꯐꯩ, ꯌꯥꯝꯅꯁꯨ ꯅꯨꯡꯁꯤ꯫ ꯆꯍꯤ ꯀꯌꯥ ꯍꯧꯈ꯭ꯔꯦ꯫ ꯆꯤꯡꯂꯦꯝꯕꯤ ꯂꯩꯁꯥꯕꯤ ꯃꯄꯨꯡ ꯐꯥꯔꯦ꯫ ꯃꯁꯛ ꯃꯇꯧꯁꯨ ꯑꯗꯨꯛꯀꯤ ꯃꯇꯤꯛ ꯐꯖꯔꯝꯃꯤ꯫ ꯃꯇꯩ ꯃꯅꯥꯎ ꯑꯅꯤꯗꯣ ꯃꯆꯥ ꯆꯤꯡꯂꯦꯝꯕꯤ ꯄꯨꯗꯨꯅ ꯃꯣꯏꯒꯤ ꯍꯥꯟꯅꯒꯤ ꯈꯨꯜ ꯃꯆꯥꯗꯨꯗ ꯑꯃꯨꯛ ꯍꯜꯂꯛꯂꯝꯃꯤ꯫ ꯑꯗꯨꯒ ꯂꯩꯃꯤꯟꯅꯔꯝꯃꯤ ꯌꯥꯝꯅ ꯍꯔꯥꯎꯅ꯫ ꯈꯨꯜꯒꯤ ꯃꯤꯑꯣꯏ ꯄꯨꯝꯕ ꯆꯤꯡꯂꯦꯝꯕꯤꯒꯤ ꯐꯖꯔꯕ ꯃꯁꯛꯄꯨ ꯌꯦꯡꯕ ꯂꯥꯛꯄꯁꯨ ꯂꯦꯞꯅꯔꯝꯗꯦ꯫ ꯅꯣꯡꯃ ꯆꯤꯡꯂꯦꯝꯕꯤꯅ ꯈꯨꯜꯗꯨꯗꯒꯤ ꯈꯔ ꯂꯥꯞꯅ ꯂꯩꯕ ꯃꯌꯥꯝꯒꯤ ꯏꯁꯤꯡ ꯁꯣꯛꯅꯐꯝ ꯇꯨꯔꯦꯜ ꯑꯃꯗ ꯏꯁꯤꯡ ꯁꯣꯛꯄ ꯂꯥꯛꯂꯝꯃꯤ꯫ ꯆꯤꯡꯂꯦꯝꯕꯤꯅ ꯏꯁꯤꯡ ꯁꯣꯛꯂꯤꯉꯩꯗ ꯂꯩꯕꯥꯛ ꯑꯗꯨꯒꯤ ꯅꯤꯡꯊꯧ ꯑꯃꯗꯤ ꯃꯅꯥꯏ ꯂꯥꯟꯃꯤꯁꯤꯡꯒ ꯀꯣꯏꯕ ꯂꯥꯛꯄꯗ ꯆꯤꯡꯂꯦꯝꯕꯤꯒ ꯊꯦꯡꯅꯔꯝꯃꯤ꯫ ꯅꯤꯡꯊꯧ ꯑꯗꯣ ꯆꯤꯡꯂꯦꯝꯕꯤ ꯎꯕꯗ ꯄꯨꯡꯉꯥꯎ ꯉꯥꯎꯈꯤꯔꯝꯃꯤ꯫ ꯅꯤꯡꯊꯧꯅ ꯃꯥꯒꯤ ꯁꯒꯣꯜ ꯑꯗꯨꯗꯒꯤ ꯀꯨꯝꯊꯔꯗꯨꯅ ꯆꯤꯡꯂꯦꯝꯕꯤꯒꯤ ꯃꯤꯡꯂꯦꯟ ꯑꯃꯗꯤ ꯂꯩꯐꯝ ꯍꯪꯂꯝꯃꯤ꯫ ꯆꯤꯡꯂꯦꯝꯕꯤꯅꯁꯨ ꯅꯤꯡꯊꯧ ꯑꯗꯣ ꯍꯦꯛ ꯎꯕ ꯃꯤꯀꯨꯞꯇ ꯑꯄꯥꯝꯕ ꯄꯣꯛꯂꯝꯃꯤ꯫ ꯑꯁꯨꯝꯅ ꯃꯇꯝ ꯈꯔ ꯆꯤꯡꯂꯦꯝꯕꯤꯅ ꯏꯁꯤꯡ ꯁꯣꯛꯄ ꯂꯥꯛꯄ ꯈꯨꯗꯤꯡ ꯅꯤꯡꯊꯧꯁꯨ ꯆꯤꯡꯂꯦꯝꯕꯤꯒꯤ ꯃꯅꯥꯛꯇ ꯂꯥꯛꯇꯨꯅ ꯋꯥꯔꯤ ꯀꯌꯥ ꯁꯥꯟꯅꯔꯝꯃꯤ꯫ ꯅꯣꯡꯃꯗꯤ ꯅꯤꯡꯊꯧꯅ ꯆꯤꯡꯂꯦꯝꯕꯤꯕꯨ ꯃꯥꯒꯤ ꯁꯒꯣꯜꯗ ꯍꯥꯞꯇꯨꯅ ꯄꯨꯈꯤꯔꯝꯃꯤ ꯀꯣꯅꯨꯡ ꯇꯝꯅ꯫ ꯑꯁꯨꯝꯅ ꯆꯤꯡꯂꯦꯝꯕꯤꯒꯤ ꯃꯄꯥꯒ ꯃꯃꯥꯒ ꯀꯣꯅꯨꯡꯗ ꯅꯤꯡꯊꯧꯒꯤ ꯃꯅꯥꯏꯁꯤꯡꯅ ꯄꯨꯔꯛꯇꯨꯅ ꯊꯝꯂꯝꯃꯤ꯫ ꯅꯤꯡꯊꯧ ꯑꯃꯗꯤ ꯆꯤꯡꯂꯦꯝꯕꯤ ꯍꯧꯖꯤꯛꯇꯤ ꯌꯥꯝꯅ ꯅꯨꯡꯉꯥꯏꯅ ꯀꯣꯅꯨꯡ ꯑꯗꯨꯗ ꯂꯩꯃꯤꯟꯅꯔꯝꯃꯤ꯫ ꯃꯇꯝ ꯈꯔ ꯍꯧꯈ꯭ꯔꯕ ꯃꯇꯨꯡꯗ ꯌꯥꯝꯅ ꯅꯨꯡꯉꯥꯏꯅ ꯂꯩꯖꯔꯝꯕ ꯀꯣꯅꯨꯡ ꯑꯃꯗꯤ ꯅꯤꯡꯊꯧꯒꯤ ꯂꯩꯕꯥꯛ ꯑꯗꯣ ꯑꯇꯣꯞꯄ ꯂꯩꯕꯥꯛ ꯑꯃꯗꯒꯤ ꯂꯥꯟꯗꯥꯕ ꯍꯧꯔꯛꯇꯨꯅ ꯃꯤꯆꯝ ꯄ꯭ꯔꯖꯥ ꯀꯌꯥ ꯍꯥꯠꯂꯝꯃꯤ꯫ ꯍꯧꯖꯤꯛꯇꯤ ꯅꯤꯡꯊꯧ ꯃꯥꯒꯤ ꯂꯩꯕꯥꯛ ꯄ꯭ꯔꯖꯥꯁꯤꯡꯗꯣ ꯀꯟꯗꯕ ꯌꯥꯗꯕꯅꯤꯅ ꯃꯥꯒꯤ ꯂꯥꯟꯃꯤ ꯀꯌꯥꯒ ꯌꯦꯛꯅꯕꯁꯤꯡꯗꯨꯕꯨ ꯂꯥꯟꯊꯦꯡꯅꯕ ꯆꯠꯅꯕ ꯁꯦꯝ ꯁꯥꯔꯝꯃꯤ꯫ ꯑꯩꯒꯤ ꯊꯋꯥꯏ ꯑꯣꯏꯔꯤꯕꯤ ꯆꯤꯡꯂꯦꯝꯕꯤ, ꯑꯩꯅ ꯌꯦꯛꯅꯕꯁꯤꯡ ꯑꯗꯨꯕꯨ ꯃꯥꯏꯊꯤꯕ ꯄꯤꯔꯝꯂꯒ ꯍꯜꯂꯛꯇ꯭ꯔꯤ ꯐꯥꯎꯕꯗꯤ ꯅꯪ ꯀꯣꯅꯨꯡꯁꯤꯗꯒꯤ ꯍꯦꯟꯗꯅ ꯏꯃꯥ ꯏꯄꯥꯒꯤ ꯃꯅꯥꯛꯇ ꯂꯦꯡꯗꯅ ꯂꯩꯔꯝꯃꯨꯀꯣ꯫ ꯀꯔꯤꯒꯨꯝꯕ ꯑꯩꯅ ꯍꯜꯂꯛꯇ꯭ꯔꯕꯗꯤ ꯑꯩꯒꯤ ꯑꯔꯣꯟꯕ ꯂꯥꯟꯃꯤ ꯑꯃ ꯅꯪꯒꯤ ꯅꯥꯛꯇ ꯂꯩꯍꯜꯂꯝꯒꯅꯤ꯫ ꯃꯥꯅ ꯄꯨꯕ ꯑꯔꯣꯟꯕ ꯂꯝꯕꯤ ꯁꯨꯔꯨꯡ ꯑꯃꯗ ꯀꯣꯅꯨꯡꯁꯤꯗ ꯂꯩꯕ ꯃꯤꯁꯤꯡꯁꯦ ꯅꯪ ꯄꯨꯗꯨꯅ ꯆꯦꯟꯈꯣꯀꯣ꯫" "ꯀꯔꯤꯒꯤ ꯆꯦꯟꯒꯅꯤ? ꯑꯩꯗꯤ ꯏꯅꯤꯡꯊꯧꯅ ꯍꯜꯂꯛꯇ꯭ꯔꯤꯕ ꯐꯥꯎꯕ ꯃꯐꯝ ꯑꯁꯤꯗꯒꯤ ꯍꯦꯜꯂꯣꯏ꯫ ꯁꯤꯔꯕꯁꯨ ꯏꯅꯤꯡꯊꯧꯒꯤ ꯃꯅꯥꯛꯇ ꯂꯥꯛꯂꯒ ꯏꯅꯤꯡꯊꯧꯒꯤ ꯇꯝꯄꯥꯛꯇ ꯁꯤꯖꯒꯅꯤ꯫ ꯍꯤꯡꯂꯕꯁꯨ ꯏꯅꯤꯡꯊꯧꯒꯤ ꯅꯨꯡꯁꯤ ꯃꯈꯥꯗ ꯑꯩ ꯍꯤꯡꯒꯅꯤ꯫ ꯑꯗꯨꯅ ꯏꯅꯤꯡꯊꯧꯅ ꯃꯥꯏ ꯄꯥꯛꯂꯒ ꯑꯩꯒꯤ ꯏꯅꯥꯛꯇ ꯑꯃꯨꯛ ꯍꯜꯂꯛꯎꯀꯣ꯫ ꯆꯤꯡꯂꯦꯝꯕꯤ ꯑꯩꯅ ꯏꯅꯤꯡꯊꯧꯒꯤꯗꯃꯛꯇ ꯂꯥꯏꯕꯨ ꯈꯨꯔꯨꯝꯖꯗꯨꯅ ꯉꯥꯏꯖꯔꯝꯒꯦꯀꯣ ꯏꯅꯤꯡꯊꯧ꯫" "ꯑꯩꯒꯤ ꯅꯨꯡꯁꯤꯔꯕꯤ ꯆꯤꯡꯂꯦꯝꯕꯤ, ꯑꯩ ꯁꯣꯏꯗꯅ ꯍꯜꯂꯛꯈꯤꯅꯤꯌꯦ ꯅꯪꯒꯤ ꯅꯅꯥꯛꯇ꯫ ꯑꯗꯣ ꯑꯩ ꯑꯃꯨꯛ ꯆꯠꯂꯨꯈꯤꯒꯦ, ꯅꯪ ꯑꯩꯕꯨ ꯉꯥꯏꯔꯝꯃꯨꯀꯣ꯫" ꯆꯤꯡꯂꯦꯝꯕꯤ ꯅꯤꯡꯊꯧꯕꯨ ꯌꯦꯡꯗꯨꯅ ꯂꯩꯍꯧꯋꯤ꯫ ꯅꯤꯡꯊꯧ ꯂꯥꯟꯃꯤ ꯃꯌꯥꯝꯗꯨ ꯄꯨꯗꯨꯅ ꯆꯠꯈ꯭ꯔꯦ꯫ "ꯑꯩꯒꯤ ꯏꯅꯤꯡꯊꯧ ꯇꯦꯛꯇ ꯀꯥꯏꯗꯅ ꯑꯩꯒꯤ ꯅꯥꯛꯇ ꯑꯃꯨꯛ ꯍꯜꯂꯛꯍꯟꯕꯤꯌꯨꯀꯣ꯫" ꯆꯤꯡꯂꯦꯝꯕꯤꯗꯤ ꯃꯉꯣꯟꯗ ꯌꯥꯎꯔꯤꯕ ꯁꯛꯇꯤ, ꯃꯥꯁꯦ ꯀꯅꯥꯒꯤ ꯃꯆꯥ ꯃꯁꯨꯅꯣ ꯍꯥꯏꯕ ꯈꯪꯗꯕꯅ ꯑꯆꯝꯕ ꯃꯤꯑꯣꯏ ꯑꯃꯒꯨꯝꯅ ꯂꯩꯖꯩ꯫ ꯂꯥꯏꯕꯨ ꯈꯨꯔꯨꯝꯖꯗꯨꯅ ꯑꯌꯣꯛꯄ ꯃꯃꯥꯒ ꯃꯄꯥꯒꯅ ꯑꯁꯥꯎꯕ ꯍꯥꯏꯕꯗꯣ ꯐꯥꯊꯗꯨꯅ ꯊꯝꯈꯤꯕꯅ ꯃꯁꯥꯅ ꯃꯁꯥꯕꯨ ꯀꯔꯤꯅꯣ ꯍꯥꯏꯕ ꯈꯪꯖꯗꯦ꯫ ꯃꯄꯥꯒ ꯃꯃꯥꯒꯅ, "ꯆꯤꯡꯂꯦꯝꯕꯤ, ꯅꯪꯕꯨ ꯂꯩꯃꯥꯡ ꯑꯗꯨꯗ ꯀꯞꯂꯤꯕ꯭ꯔꯣ? ꯀꯞꯀꯅꯨꯅꯦꯍꯦ, ꯀꯩꯁꯨ ꯇꯧꯔꯣꯏꯅꯦ꯫ ꯏꯌꯥꯅꯤꯄꯥ ꯅꯤꯡꯊꯧꯗꯣ ꯀꯩꯁꯨ ꯇꯧꯔꯣꯏꯁꯦ꯫" "ꯏꯃꯥ, ꯕꯥꯕꯥ, ꯉꯁꯤꯗꯤ ꯅꯆꯥꯁꯦ ꯌꯥꯝ ꯀꯤꯕ ꯐꯥꯎꯋꯦ꯫ ꯋꯥꯈꯜ ꯍꯛꯆꯥꯡꯁꯦ ꯃꯍꯧꯁꯥꯒ ꯏꯃꯥꯟ ꯃꯥꯟꯅꯗꯕ꯫ ꯑꯩ ꯌꯥꯝ ꯄꯥꯈꯠꯂꯦ, ꯃꯥꯕꯨ ꯀꯩꯁꯨ ꯇꯧꯔꯣꯏꯗꯕ꯭ꯔꯥ? ꯏꯃꯥ, ꯕꯥꯕꯥ꯫" ꯃꯄꯥꯒ ꯃꯃꯥꯒꯅ, "ꯀꯩꯁꯨ ꯇꯧꯔꯣꯏꯌꯦ, ꯅꯪꯕꯨꯁꯦ ꯀꯞꯀꯅꯨꯁꯦ꯫ ꯏꯃꯥꯅꯦ ꯄꯤꯗꯣ ꯇꯩꯊꯣꯛꯄꯤꯒꯦꯁꯦ꯫" "ꯊꯧꯅꯥ ꯐꯕꯤ ꯏꯆꯥ ꯆꯤꯡꯂꯦꯝꯕꯤꯅ ꯀꯞꯄ ꯍꯧꯅꯕ꯭ꯔꯣ? ꯏꯃꯥꯒ ꯄꯥꯕꯒꯁꯨ ꯅꯪꯒꯤ ꯅꯥꯛꯇ ꯂꯩꯔꯤꯕꯁꯤꯗꯤ ꯁꯦ, ꯀꯞꯀꯅꯨꯁꯦ꯫" ꯑꯁꯨꯝꯅ ꯆꯤꯡꯂꯦꯝꯕꯤꯕꯨ ꯃꯃꯥꯒ ꯃꯄꯥꯒꯅ ꯊꯦꯝꯗꯨꯅ ꯃꯃꯥꯒꯤ ꯃꯇꯝꯕꯥꯛꯇ ꯇꯨꯝꯍꯜꯂꯝꯃꯤ꯫ ꯐꯅ ꯊꯦꯡꯂꯕ ꯐꯥꯎꯕꯗ ꯅꯤꯡꯊꯧ ꯃꯋꯥ ꯃꯄꯥꯎ ꯀꯔꯤꯃꯠꯇ ꯇꯥꯔꯝꯗꯦ꯫ ꯆꯤꯡꯂꯦꯝꯕꯤ ꯃꯃꯥꯒꯤ ꯃꯇꯝꯕꯥꯛꯇ ꯇꯨꯝꯂꯤ꯫ ꯆꯤꯡꯂꯦꯝꯕꯤꯒꯤ ꯃꯪꯂꯥꯟꯗ ꯅꯤꯡꯊꯧ ꯑꯗꯣ ꯏꯅ ꯄꯨꯡꯉꯥꯡ ꯉꯥꯡꯂꯕ ꯁꯒꯣꯜ ꯑꯃꯒꯤ ꯃꯊꯛꯇ ꯇꯣꯡꯗꯨꯅ ꯃꯣꯃꯣꯟ ꯅꯣꯛꯅ ꯃꯤꯠꯇ ꯄꯤ ꯁꯤꯟꯊꯔꯗꯨꯅ ꯂꯥꯟꯐꯝꯗꯒꯤ ꯍꯜꯂꯛꯂꯝꯃꯤ ꯆꯤꯡꯂꯦꯝꯕꯤꯕꯨ ꯀꯧꯔꯗꯨꯅ, "ꯆꯤꯡꯂꯦꯝꯕꯤ, ꯆꯤꯡꯂꯦꯝꯕꯤ, ꯑꯩ ꯍꯜꯂꯛꯑꯦ ꯅꯪꯒꯤ ꯅꯥꯛꯇ꯫ ꯑꯩꯅ ꯍꯥꯏꯗ꯭ꯔꯣ, ꯑꯩ ꯁꯣꯏꯗꯅ ꯅꯪꯒꯤ ꯅꯥꯛꯇ ꯍꯜꯂꯛꯈꯤꯅꯤ ꯍꯥꯏꯅ? ꯅꯪꯕꯨ ꯀꯥꯏꯗ ꯂꯩꯒꯦ, ꯆꯤꯡꯂꯦꯝꯕꯤ?" "ꯏꯅꯤꯡꯊꯧ, ꯑꯩ ꯁꯤꯗ ꯂꯩꯌꯦ꯫ ꯑꯩ ꯏꯅꯤꯡꯊꯧꯒꯤꯗꯃꯛꯇ ꯂꯥꯏ ꯈꯨꯔꯨꯝꯂꯝꯕꯅꯦ꯫" "ꯏꯃꯥ, ꯄꯥꯕ, ꯅꯤꯡꯊꯧ ꯍꯜꯂꯛꯑꯦ, ꯂꯥꯟ ꯉꯝꯗꯨꯅ ꯑꯩꯒꯤ ꯅꯥꯛꯇ꯫" ꯆꯤꯡꯂꯦꯝꯕꯤꯅ ꯅꯤꯡꯊꯧꯗꯨꯒꯤ ꯃꯅꯥꯛ ꯇꯝꯅ ꯍꯔꯥꯎꯅ ꯀꯟꯅ ꯆꯦꯟꯁꯤꯜꯂꯝꯃꯤ꯫ ꯑꯗꯨꯕꯨ ꯌꯧꯕ ꯀꯧꯕ ꯁꯨꯡꯉꯝ ꯉꯝꯂꯝꯗꯦ꯫ ꯆꯤꯡꯂꯦꯝꯕꯤꯒꯤ ꯃꯃꯥꯡꯗ ꯅꯤꯡꯊꯧ ꯑꯗꯨꯅ ꯈꯨꯠ ꯑꯅꯤ ꯇꯤꯡꯊꯣꯛꯂꯗꯨꯅ ꯃꯣꯃꯣꯟ ꯅꯣꯛꯅ ꯆꯤꯡꯂꯦꯝꯕꯤꯕꯨ ꯀꯧꯏ꯫ ꯆꯤꯡꯂꯦꯝꯕꯤ ꯍꯔꯥꯎꯅ ꯆꯦꯟꯁꯤꯜꯂꯤ, ꯑꯗꯨꯕꯨ ꯌꯧꯕ ꯀꯧꯕ ꯁꯨꯡꯂꯩ ꯂꯩꯔꯝꯗꯦ꯫ "ꯏꯅꯤꯡꯊꯧ, ꯀꯔꯤꯒꯤꯅꯣ ꯑꯩꯅ ꯅꯪꯒꯤ ꯅꯅꯥꯛ ꯇꯝꯅ ꯂꯥꯛꯄ ꯁꯨꯡꯉꯝ ꯉꯝꯗ꯭ꯔꯤꯁꯤꯕꯣ? ꯏꯅꯤꯡꯊꯧ, ꯑꯩꯒꯤ ꯅꯥꯛꯇ ꯂꯥꯛꯑꯣ꯫" "ꯆꯤꯡꯂꯦꯝꯕꯤ, ꯅꯪꯅ ꯑꯩꯒꯤ ꯅꯥꯛ ꯇꯝꯅ ꯂꯥꯛꯄ ꯉꯝꯗ꯭ꯔꯕꯗꯤ ꯑꯩꯁꯨ ꯅꯪꯒꯤ ꯅꯥꯛ ꯇꯝꯅ ꯂꯥꯛꯄ ꯉꯝꯂꯔꯣꯏꯌꯦ꯫ ꯈꯣꯡ ꯀꯟꯅ ꯊꯥꯡꯉꯨ ꯆꯤꯡꯂꯦꯝꯕꯤ, ꯑꯩꯒꯤ ꯅꯥꯛ ꯇꯝꯅ ꯂꯥꯛꯑꯣ꯫ ꯑꯩ ꯅꯪꯒ ꯂꯥꯞꯅꯕ ꯁꯨꯡꯉꯝ ꯉꯝꯂꯣꯏꯌꯦ ꯆꯤꯡꯂꯦꯝꯕꯤ꯫ ꯑꯩ ꯅꯪꯕꯨ ꯌꯥꯝ ꯅꯨꯡꯁꯤꯌꯦ꯫" "ꯏꯅꯤꯡꯊꯧ, ꯑꯩ ꯅꯪꯒꯤ ꯅꯥꯛ ꯌꯧꯕ ꯉꯝꯗ꯭ꯔꯦ꯫ ꯀꯔꯤꯒꯤꯅꯣ ꯏꯅꯤꯡꯊꯧ? ꯑꯩꯒꯤ ꯈꯨꯠꯁꯦ ꯑꯃꯨꯛꯇ ꯁꯝꯕꯤꯌꯨꯁꯦ꯫" "ꯆꯤꯡꯂꯦꯝꯕꯤ, ꯅꯪ ꯑꯩꯒꯤ ꯅꯥꯛꯇ ꯌꯧꯕ ꯉꯝꯂꯔꯣꯏ꯫ ꯑꯩꯁꯨ ꯅꯪꯒꯤ ꯈꯨꯠ ꯑꯅꯤꯗꯣ ꯁꯝꯕ ꯉꯝꯂꯔꯣꯏ꯫ ꯑꯩ ꯍꯜꯂꯛꯄ ꯉꯝꯗ꯭ꯔꯦ ꯂꯥꯟꯐꯝꯗꯒꯤ ꯆꯤꯡꯂꯦꯝꯕꯤ꯫ ꯑꯗꯨꯅ ꯑꯩꯅ ꯍꯥꯏꯕ ꯑꯔꯣꯟꯕ ꯂꯝꯕꯤꯗꯣ ꯇꯝꯅ ꯅꯪ ꯀꯣꯅꯨꯡ ꯑꯁꯤꯗ ꯂꯩꯔꯤꯕ ꯃꯤꯑꯣꯏꯁꯤꯡꯗꯣ ꯄꯨꯗꯨꯅ ꯆꯦꯟꯈ꯭ꯔꯣꯀꯣ꯫" "ꯀꯔꯤꯅꯣ ꯏꯅꯤꯡꯊꯧꯅ ꯍꯥꯏꯕꯤꯔꯤꯗꯨꯕꯣ? ꯑꯩꯕꯨ ꯊꯥꯗꯣꯛꯂꯝꯂꯒ ꯆꯠꯈꯤꯅꯨꯋꯣ꯫ ꯏꯅꯤꯡꯊꯧ, ꯑꯩ ꯅꯪ ꯌꯥꯎꯗꯅ ꯍꯤꯡꯕ ꯁꯨꯡꯉꯝ ꯉꯝꯂꯣꯏꯌꯦ꯫" "ꯑꯩꯗꯤ ꯅꯪꯕꯨ ꯊꯥꯗꯣꯛꯇꯨꯅ ꯆꯠꯄ ꯅꯠꯇꯤꯌꯦ꯫ ꯑꯗꯨꯕꯨ ꯉꯁꯤꯗꯤ ꯏꯕꯥꯅꯤꯒꯤ ꯂꯝꯕꯤꯁꯦ ꯄꯨꯟꯁꯤꯜꯂꯨ ꯍꯥꯏꯕ ꯌꯥꯈꯤꯗ꯭ꯔꯦ꯫ ꯆꯤꯡꯂꯦꯝꯕꯤ, ꯅꯪ ꯑꯩꯕꯨ ꯋꯥꯔꯧꯒꯅꯨꯀꯣ꯫ ꯍꯟꯗꯛ ꯃꯄꯣꯛꯁꯤꯃꯒꯤꯗꯤ ꯑꯩ ꯆꯠꯂꯦ ꯆꯤꯡꯂꯦꯝꯕꯤ꯫ ꯑꯩ ꯅꯪꯕꯨ ꯃꯊꯪꯒꯤ ꯃꯄꯣꯛ ꯑꯃꯗ ꯉꯥꯏꯔꯝꯂꯒꯦꯀꯣ꯫" ꯅꯤꯡꯊꯧ ꯑꯗꯣ ꯃꯁꯥ ꯄꯨꯝꯕ ꯏꯅ ꯄꯨꯡꯉꯥꯡ ꯉꯥꯡꯅ ꯆꯤꯡꯂꯦꯝꯕꯤꯗꯒꯤ ꯇꯞꯅ ꯇꯞꯅ ꯂꯥꯞꯊꯣꯛꯈꯤꯔꯝꯃꯤ꯫ ꯆꯤꯡꯂꯦꯝꯕꯤ ꯀꯟꯅ ꯀꯟꯅ ꯀꯞꯇꯨꯅ ꯇꯥꯟꯅꯔꯕꯁꯨ ꯐꯪꯈꯤꯗ꯭ꯔꯦ꯫ ꯅꯤꯡꯊꯧ ꯑꯗꯨ ꯇꯞꯅ ꯇꯞꯅ ꯃꯥꯡꯈꯤꯔꯝꯃꯤ꯫ ꯆꯤꯡꯂꯦꯝꯕꯤ ꯃꯃꯪꯗ ꯀꯞꯇꯨꯅ ꯈꯪꯄ꯭ꯔꯦꯛ ꯈꯪꯅ "ꯏꯅꯤꯡꯊꯧ" ꯍꯥꯏꯅ ꯀꯧꯗꯨꯅ ꯈꯪꯍꯧ ꯍꯧꯒꯠꯂꯛꯏ꯫ ꯃꯃꯥꯒ ꯃꯄꯥꯒꯅ, "ꯀꯩꯗꯧꯔꯒꯦ ꯆꯤꯡꯂꯦꯝꯕꯤ? ꯅꯪꯅ ꯏꯄꯥ ꯄꯥꯈꯠꯂꯤꯗꯨꯕꯨ? ꯃꯪꯗ ꯀꯔꯤ ꯎꯔꯒꯦ ꯏꯆꯥꯕꯣ? ꯁꯦ, ꯏꯃꯥꯒ ꯄꯥꯕꯒꯗꯅꯦ ꯌꯦꯡꯉꯨꯁꯦ꯫" "ꯏꯃꯥ, ꯕꯥꯕꯥ, ꯏꯅꯤꯡꯊꯧ ꯍꯜꯂꯛꯑꯕꯣ? ꯏꯅꯤꯡꯊꯧ ꯍꯜꯂꯛꯑꯕꯣ? ꯃꯥꯒꯤ ꯄꯥꯎ ꯀꯩ ꯂꯩꯒꯦ? ꯏꯃꯥ, ꯕꯥꯕꯥ, ꯁꯦ ꯍꯥꯏꯌꯨ ꯑꯃꯨꯛꯇ꯫" ꯆꯤꯡꯂꯦꯝꯕꯤꯅ ꯃꯃꯥꯒ ꯃꯄꯥꯒꯗ ꯃꯪꯗ ꯎꯔꯝꯕꯁꯤꯡꯗꯣ ꯇꯝꯂꯝꯃꯤ꯫ ꯃꯃꯥꯒ ꯃꯄꯥꯒꯁꯨ ꯑꯀꯤꯕ ꯅꯨꯡꯉꯥꯏꯇꯕ ꯐꯥꯎꯔꯝꯃꯤ, ꯀꯞꯁꯨ ꯀꯞꯂꯝꯃꯤ꯫ ꯑꯗꯨꯕꯨ ꯃꯆꯥ ꯆꯤꯡꯂꯦꯝꯕꯤꯕꯨ ꯊꯦꯝꯕꯁꯨ ꯂꯦꯞꯇꯦ꯫ ꯇꯥꯟꯖꯥ ꯑꯗꯨꯗ ꯂꯥꯟꯃꯤ ꯑꯃ ꯌꯥꯝꯅ ꯊꯤꯅ ꯁꯣꯛꯂꯗꯨꯅ ꯁꯒꯣꯜ ꯑꯃꯗ ꯇꯣꯡꯗꯨꯅ ꯀꯣꯅꯨꯡꯗ ꯊꯧꯖꯤꯜꯂꯛꯏ꯫ ꯑꯗꯨꯒ ꯆꯤꯡꯂꯦꯝꯕꯤꯒꯤ ꯃꯅꯥꯛ ꯇꯝꯅ ꯀꯞ ꯀꯞꯅ ꯆꯦꯟꯁꯤꯜꯂꯛꯏ꯫ "ꯃꯍꯥꯔꯥꯅꯤ, ꯃꯍꯥꯔꯥꯅꯤ, ꯏꯅꯤꯡꯊꯧꯗꯣ ꯂꯥꯟꯐꯝꯗ ꯃꯥꯏꯊꯤꯔꯗꯨꯅ ꯌꯦꯛꯅꯕꯁꯤꯡꯒꯤ ꯃꯍꯨꯠꯇ ꯊꯋꯥꯏ ꯊꯥꯈ꯭ꯔꯦ꯫ ꯑꯩꯈꯣꯏ ꯂꯣꯏꯅ ꯁꯤꯔꯒꯅꯤ꯫ ꯑꯩꯈꯣꯏ ꯑꯃꯠꯇ ꯍꯤꯡꯂꯔꯣꯏꯌꯦ, ꯐꯅ ꯀꯟꯅ ꯆꯦꯜꯂꯕꯁꯨ, ꯂꯣꯠꯂꯕꯁꯨ꯫" "ꯀꯔꯤꯅꯣ ꯅꯪꯅ ꯍꯥꯏꯔꯤꯗꯨꯕꯣ? ꯂꯥꯟꯃꯤ, ꯏꯅꯤꯡꯊꯧ ꯂꯥꯟꯐꯝꯗ ꯂꯩꯈꯤꯗ꯭ꯔꯦ ꯍꯥꯏꯕ? ꯍꯥꯏꯌꯨ ꯂꯥꯟꯃꯤ, ꯅꯪꯅ ꯍꯥꯏꯔꯤꯗꯨꯕꯨ ꯑꯆꯨꯝꯕꯔꯣ? ꯁꯤ ꯑꯃꯨꯛꯇ ꯍꯥꯏꯌꯨ꯫" "ꯑꯁꯦꯡꯕꯅꯤ ꯃꯍꯥꯔꯥꯅꯤ, ꯏꯅꯤꯡꯊꯧꯗꯣ ꯌꯥꯝꯅ ꯀꯟꯅ ꯂꯥꯟꯐꯝꯗꯨꯗ ꯐꯠꯇꯕꯁꯤꯡꯗꯨꯒ ꯌꯥꯝꯅ ꯀꯟꯅ ꯂꯥꯟꯊꯦꯡꯅꯈꯤ꯫ ꯊꯋꯥꯏ ꯊꯥꯔꯕ ꯐꯥꯎꯕ ꯏꯅꯤꯡꯊꯧꯗꯣ ꯃꯈꯨꯠꯇꯒꯤ ꯈꯨꯠꯂꯥꯏ ꯊꯥꯈꯤꯗꯦ꯫ ꯑꯗꯨꯕꯨ ꯇꯝꯊꯤꯔꯕ ꯃꯤ ꯃꯥꯟꯗꯕꯁꯤꯡꯗꯨꯅ ꯏꯅꯤꯡꯊꯧꯒꯤ ꯃꯉꯛꯇꯣ ꯀꯛꯇꯨꯅ ꯂꯩꯃꯥꯏꯗ ꯇꯥꯍꯟꯈꯤꯕꯅꯦ꯫ ꯌꯦꯛꯅꯕꯁꯤꯡꯗꯣ ꯇꯥꯏꯕꯪ ꯃꯤ ꯑꯃꯠꯇ ꯅꯠꯇꯦ꯫ ꯃꯣꯏꯗꯣ ꯍꯤꯡꯆꯥꯕꯅꯤ, ꯍꯤꯡꯆꯥꯕ꯫" ꯂꯥꯟꯃꯤ ꯑꯗꯨꯁꯨ ꯄꯥꯎ ꯇꯝꯂꯝꯕꯒ ꯁꯤꯈꯤꯔꯝꯃꯤ꯫ ꯀꯣꯅꯨꯡ ꯑꯗꯨꯗ ꯂꯩꯕ ꯃꯤꯑꯣꯏ ꯄꯨꯝꯕ ꯀꯤꯕꯅ ꯃꯈꯣꯜ ꯍꯧꯅ ꯍꯧꯅ ꯀꯞꯅꯔꯝꯃꯤ꯫ ꯊꯃꯣꯏ ꯀꯥꯏꯔꯕ ꯆꯤꯡꯂꯦꯝꯕꯤ ꯄꯥꯎ ꯑꯗꯨ ꯇꯥꯕꯗ ꯃꯩ ꯍꯧꯅ ꯁꯥꯎꯈ꯭ꯔꯦ꯫ ꯃꯃꯤꯠꯇꯒꯤ ꯏꯒꯤ ꯄꯤ ꯑꯣꯏꯅ ꯇꯥꯔꯗꯨꯅ ꯀꯟꯅ ꯀꯟꯅ ꯀꯞꯂꯛꯂꯦ꯫ ꯃꯥꯅ ꯀꯞꯄ ꯃꯈꯣꯜꯁꯦ ꯀꯣꯅꯨꯡꯗ ꯂꯩꯕ ꯃꯤꯄꯨꯝ ꯈꯨꯗꯤꯡꯃꯛꯅ ꯃꯅꯥ ꯁꯦꯒꯥꯏꯗꯧꯕꯒꯨꯝꯅ ꯃꯦꯟꯗꯨꯅ ꯈꯥꯡꯅꯩ꯫ ꯃꯃꯥꯒ ꯃꯄꯥꯒꯗꯤ ꯃꯆꯥꯒꯤ ꯑꯁꯥꯎꯕꯒꯤ ꯁꯛꯂꯣꯟ ꯑꯗꯣ ꯈꯪꯕꯅꯤꯅ ꯊꯦꯝꯅꯕ ꯍꯣꯠꯅꯔꯝꯃꯤ, ꯑꯗꯨꯕꯨ ꯉꯝꯂꯝꯗꯦ꯫ "ꯍꯥꯠꯀꯅꯤ, ꯍꯥꯠꯀꯅꯤ, ꯑꯃꯠꯇ ꯂꯦꯝꯕ ꯊꯥꯔꯣꯏ꯫ ꯑꯩꯒꯤ ꯊꯋꯥꯏ ꯑꯣꯏꯔꯝꯕ ꯏꯅꯤꯡꯊꯧ ꯆꯤꯡꯂꯦꯝꯕꯤ ꯑꯩꯅ ꯂꯃꯟ ꯈꯨꯝꯒꯅꯤ, ꯀꯅꯥꯕꯨꯁꯨ ꯂꯦꯝꯕ ꯊꯥꯔꯣꯏ꯫" ꯂꯩꯔꯝꯃꯣꯏꯗꯣ ꯇꯥꯏꯕꯪ ꯃꯤ ꯑꯣꯏꯔꯕꯁꯨ, ꯍꯤꯡꯆꯥꯕ ꯑꯣꯏꯔꯕꯁꯨ, ꯆꯤꯡꯂꯦꯝꯕꯤ ꯑꯩꯅ ꯑꯃꯠꯇ ꯍꯤꯡꯅ ꯊꯥꯔꯣꯏꯌꯦ꯫" ꯃꯃꯥꯒ ꯃꯄꯥꯒꯅ, "ꯆꯤꯡꯂꯦꯝꯕꯤ, ꯅꯪꯕꯨ ꯀꯗꯥꯏꯗꯅꯣ ꯆꯠꯇꯣꯏꯗꯨꯕꯣ? ꯆꯤꯡꯂꯦꯝꯕꯤ, ꯉꯥꯏꯈꯣ, ꯉꯥꯏꯈꯣ, ꯆꯠꯈꯤꯅꯨꯋꯣ꯫ ꯏꯃꯥ ꯄꯥꯕꯒ ꯍꯨꯟꯆꯤꯛꯂꯝꯃꯒ ꯀꯗꯥꯏꯗꯅꯣ ꯅꯪꯅ ꯆꯠꯂꯤꯗꯨꯕꯣ?" "ꯃꯃꯥ, ꯇꯥꯔꯔꯣꯏ꯫ ꯏꯆꯥꯅꯨꯄꯤꯁꯦ ꯈꯥꯝꯂꯒꯅꯨ꯫ ꯆꯠꯆꯈ꯭ꯔꯁꯅꯨ꯫ ꯃꯥꯒꯤ ꯑꯁꯥꯎꯕ ꯑꯀꯤꯕ ꯁꯛꯇꯝꯁꯦ ꯉꯁꯤꯗꯤ ꯐꯅ ꯈꯥꯝꯂꯕꯁꯨ ꯉꯝꯂꯔꯣꯏ ꯅꯪ ꯑꯩꯅ꯫" "ꯑꯣ, ꯃꯄꯥ, ꯏꯆꯥꯁꯦ ꯆꯠꯈ꯭ꯔꯦꯅꯦꯍꯦ꯫ ꯑꯆꯝꯕ ꯏꯆꯥꯗꯤ ꯑꯣꯏꯔꯔꯣꯏ꯫ ꯑꯗꯨꯕꯨ ꯏꯆꯥꯅꯤ ꯈꯟꯅ ꯈꯟꯅ ꯌꯣꯛꯆꯈꯤꯕꯅꯤ꯫ ꯃꯃꯥ ꯑꯩꯗꯤ ꯋꯥꯔꯦꯗꯀꯣ, ꯀꯔꯝ ꯊꯣꯛꯂꯒꯕ?" "ꯂꯥꯟꯃꯤꯁꯥ, ꯅꯣꯏ ꯏꯆꯥꯁꯤꯒꯤ ꯃꯇꯨꯡ ꯏꯜꯂꯨ, ꯏꯆꯥꯕꯨ ꯁꯦꯟꯅꯧꯅꯦ꯫" ꯀꯣꯅꯨꯡꯗ ꯂꯩꯍꯧꯕ ꯂꯥꯟꯃꯤꯁꯤꯡꯗꯣ ꯆꯤꯡꯂꯦꯝꯕꯤꯒꯤ ꯃꯇꯨꯡ ꯏꯟꯅꯗꯨꯅ ꯆꯠꯈ꯭ꯔꯦ꯫ ꯆꯤꯡꯂꯦꯝꯕꯤ ꯉꯧꯁꯣꯛ ꯉꯧꯔꯕ ꯁꯥꯡꯂꯕ ꯁꯝꯂꯥꯡ, ꯀꯩꯒꯤ ꯃꯤꯇꯥꯒ ꯃꯥꯟꯅꯔꯕ ꯃꯤꯠꯌꯦꯡ, ꯈꯨꯠꯇ ꯃꯥꯒꯤ ꯄꯤꯛꯂꯤꯉꯩꯗꯒꯤ ꯂꯤꯂꯨꯡꯇꯦꯟ, ꯑꯗꯨꯒ ꯉꯪꯗꯨꯅ ꯁꯒꯣꯜꯗꯒꯤ ꯍꯦꯟꯅ ꯌꯥꯡꯅ ꯆꯦꯜꯂꯤꯕ ꯃꯇꯧꯗꯣ꯫ ꯂꯥꯟꯃꯤꯁꯤꯡꯗꯨꯅ ꯇꯥꯟꯅꯕ ꯋꯥꯔꯝꯃꯤ, ꯀꯤꯕꯅꯁꯨ ꯂꯣꯏꯔꯝꯃꯤ꯫ ꯑꯗꯨꯕꯨ ꯆꯤꯡꯂꯦꯝꯕꯤꯒꯤ ꯃꯥꯒꯤ ꯇꯝꯊꯤꯔꯕ ꯁꯛꯂꯣꯟ ꯑꯗꯨ ꯒ꯭ꯌꯥꯟ ꯇꯥꯖꯔꯝꯗꯦ꯫ ꯂꯥꯟꯃꯤꯁꯤꯡ ꯑꯗꯨꯅ, "ꯑꯁ, ꯀꯔꯤꯅꯣ ꯉꯁꯤ ꯑꯩꯈꯣꯏꯅ ꯎꯔꯤꯕꯁꯤꯕꯣ? ꯑꯩꯈꯣꯏꯒꯤ ꯃꯍꯥꯔꯥꯅꯤꯁꯤꯕꯨ ꯃꯤꯔꯣ ꯚꯨꯠꯂꯣ? ꯁꯒꯣꯜꯗꯒꯤ ꯍꯦꯟꯅ ꯌꯥꯡꯅ ꯃꯥꯡ ꯊꯥꯅ ꯆꯦꯜꯂꯤꯁꯤꯕꯣ? ꯃꯔꯨꯞ, ꯑꯩꯗꯤ ꯀꯤꯕꯅ ꯌꯥꯗ꯭ꯔꯦ꯫ ꯍꯜꯂꯁꯤꯔꯣ ꯑꯩꯈꯣꯏ?" "ꯍꯜꯂꯕꯗꯤ ꯑꯩꯈꯣꯏ ꯗꯣꯁꯥ ꯇꯥꯒꯅꯤ꯫ ꯍꯟꯗ꯭ꯔꯗꯤ ꯗꯣꯁꯥ ꯇꯥꯔꯣꯏꯗ꯭ꯔꯣ? ꯌꯦꯛꯅꯕꯗꯒꯤꯅꯦ ꯑꯩꯈꯣꯏꯒꯤ ꯃꯍꯥꯔꯥꯅꯤꯁꯤꯅ ꯍꯦꯟꯅ ꯀꯤꯌꯦ ꯑꯩꯗꯤ꯫ ꯍꯥꯟꯅ ꯁꯨꯃꯥꯏꯅ ꯇꯧꯖꯥꯠꯂꯣ? ꯏꯅꯤꯡꯊꯧꯗꯣ ꯑꯩꯈꯣꯏꯗꯗꯤ ꯀꯩꯁꯨꯝ ꯍꯥꯏꯔꯝꯗꯦ ꯃꯍꯥꯔꯥꯅꯤꯒꯤ ꯃꯔꯝꯗ꯫ ꯑꯦ ꯑꯦ, ꯑꯃꯨꯛ ꯀꯟꯅ ꯆꯦꯟꯈ꯭ꯔꯦꯅꯦꯍꯦ꯫ ꯃꯥꯅ ꯉꯪꯕꯁꯤꯅ ꯍꯦꯟꯅ ꯀꯤꯔꯦꯗ ꯑꯩꯗꯤ꯫ ꯀꯤꯕꯨꯗꯤ ꯌꯥꯝ ꯀꯤꯕꯨ, ꯆꯨꯡ ꯐꯤꯔꯥꯜꯗꯤ ꯐꯖꯩꯍꯦ꯫ ꯃꯁꯛꯁꯨꯅꯦ, ꯐꯤꯕꯝ ꯑꯃꯗ ꯀꯤꯕ ꯑꯃ ꯌꯥꯎꯅ ꯐꯖꯩ꯫" ꯂꯥꯟꯃꯤꯁꯤꯡꯗꯨꯅ ꯉꯥꯡꯅꯕꯁꯤꯡꯗꯣ ꯆꯤꯡꯂꯦꯝꯕꯤꯅ ꯂꯣꯏꯅ ꯇꯥꯔꯝꯃꯤ꯫ ꯑꯗꯨꯅ ꯃꯤꯠ ꯈꯥꯅ ꯆꯦꯟꯅ ꯆꯦꯟꯅ ꯌꯦꯡꯊꯣꯔꯛꯏ꯫ ꯂꯥꯟꯃꯤ ꯑꯃꯗꯤ ꯀꯤꯕꯅ ꯁꯒꯣꯜꯗꯒꯤ ꯇꯥꯍꯧꯋꯦ꯫ "ꯅꯣꯏ ꯍꯥꯟꯅ ꯍꯥꯠꯂꯣ ꯍꯥꯏꯕ꯭ꯔꯣ? ꯅꯠꯇ꯭ꯔꯒ ꯇꯨꯃꯤꯟꯅ ꯏꯟꯅꯔꯛꯀꯦ ꯍꯥꯏꯕ꯭ꯔꯣ? ꯍꯥ?" ꯂꯥꯟꯃꯤ ꯑꯃꯅ, "ꯀꯩꯅꯣ, ꯃꯪꯂꯣ ꯇꯥꯏꯕꯪꯂꯣ ꯈꯪꯗ꯭ꯔꯦꯗ ꯉꯁꯤꯁꯦ꯫ ꯃꯪ ꯑꯣꯏꯔꯝꯂꯗꯤꯅꯦ ꯐꯅꯤꯗꯀꯣ꯫ ꯏꯃꯥꯗꯣ ꯍꯧꯗꯣꯛꯄꯤꯔꯛꯂꯗꯤꯅꯦ ꯐꯅꯤꯗ꯫ ꯍꯧꯒꯠꯂꯒꯅꯦ ꯏꯔꯨ ꯑꯃꯨꯛꯇꯅꯦ ꯂꯨꯖꯒꯦ ꯒ꯭ꯌꯥꯟ ꯇꯥꯅ ꯑꯩ꯫" ꯅꯣꯡ ꯉꯥꯟꯐꯨ ꯉꯥꯟꯐꯨ ꯇꯧꯔꯛꯂꯝꯃꯤ꯫ ꯆꯤꯡꯂꯦꯝꯕꯤ ꯂꯥꯟꯐꯝꯗꯨ ꯌꯧꯔꯛꯂꯦ꯫ ꯂꯥꯟꯃꯤ ꯃꯌꯥꯝꯒꯤ ꯑꯁꯤꯕꯁꯤꯡꯗꯣ ꯏꯅ ꯄꯨꯡꯉꯥꯡ ꯉꯥꯡꯅ ꯇꯥꯔꯤ ꯍꯥꯡꯂꯕ ꯆꯥꯎꯔꯕ ꯂꯝꯍꯥꯡꯗꯨꯗ꯫ ꯃꯌꯥꯝꯗꯣ ꯎꯕꯗ ꯆꯤꯡꯂꯦꯝꯕꯤ ꯌꯥꯝꯅ ꯄꯦꯟꯗꯅ ꯂꯥꯎꯏ꯫ ꯌꯥꯝꯂꯕ ꯌꯦꯛꯅꯕꯁꯤꯡꯗꯣ ꯃꯈꯨꯠꯇ ꯇꯝꯊꯤꯔꯕ ꯈꯨꯠꯂꯥꯏꯁꯤꯡ ꯑꯗꯨ ꯄꯥꯏꯔꯒ ꯀꯥꯏ ꯀꯥꯏꯗꯩꯅꯣ ꯊꯣꯛꯅꯔꯛꯏ꯫ ꯑꯗꯨꯒ ꯆꯤꯡꯂꯦꯝꯕꯤꯒ ꯂꯥꯟꯃꯤ ꯈꯔ ꯑꯗꯨꯒ ꯏꯀꯣꯏ ꯀꯣꯏꯁꯤꯟꯈ꯭ꯔꯦ꯫ ꯇꯝꯊꯤꯔꯕ ꯌꯦꯛꯅꯕꯁꯤꯡ ꯑꯗꯣ ꯇꯥꯏꯕꯪ ꯃꯤꯒꯨꯝꯅ ꯇꯧꯗꯦ, ꯍꯤꯡꯆꯥꯕꯒꯨꯝꯅ ꯂꯣꯏꯅ ꯇꯧꯏ꯫ ꯆꯥꯎꯔ ꯆꯥꯎꯔꯕ ꯀꯤꯔꯕ ꯀꯌꯥꯁꯨ ꯌꯥꯎꯔꯤ꯫ ꯂꯥꯟꯃꯤꯁꯤꯡꯅ, "ꯑꯣ, ꯑꯩꯈꯣꯏ ꯉꯁꯤꯗꯤ ꯂꯣꯏꯔꯦꯗꯅ꯫ ꯑꯩꯈꯣꯏꯗꯤ ꯃꯤꯒ ꯂꯥꯟ ꯇꯧꯅꯗꯣꯏꯔꯅ ꯈꯜꯂꯨꯔꯦ꯫ ꯑꯗꯨꯒꯗꯤ ꯁꯤꯗꯤ ꯍꯤꯡꯆꯥꯕ ꯉꯥꯛꯇ ꯑꯣꯏ ꯂꯩꯔꯝꯃꯦꯗꯅ꯫ ꯏꯕꯣꯛꯅ ꯍꯤꯡꯆꯥꯕꯒꯤ ꯋꯥꯔꯤ ꯂꯤꯕꯗꯣ ꯍꯧꯖꯤꯛꯇ ꯒ꯭ꯌꯥꯟ ꯇꯥꯔꯛꯑꯦꯗꯀꯣ꯫" ꯑꯃꯅ ꯑꯃꯨꯛ, "ꯍꯣꯏ ꯃꯔꯨꯞ, ꯁꯤꯗꯤ ꯃꯤ ꯅꯠꯇꯦ, ꯍꯤꯡꯆꯥꯕ ꯉꯥꯛꯇꯅꯤ꯫ ꯂꯣꯏꯅꯁꯨ ꯀꯣꯏꯁꯟꯈ꯭ꯔꯦ ꯍꯧꯖꯤꯛꯇꯤ꯫ ꯃꯣꯏꯅꯒ ꯁꯦꯠ ꯁꯦꯠꯇꯅ ꯍꯥꯠꯈꯤꯗꯣꯏ ꯁꯔꯨꯛ ꯏꯁꯥ ꯏꯊꯟꯇ ꯊꯥꯡꯁꯤꯅ ꯊꯤꯟꯖꯤꯟꯖꯔꯒ ꯁꯤꯈꯤꯕꯅ ꯐꯗꯧ ꯃꯥꯜꯂꯦ ꯃꯔꯨꯞꯁꯥ꯫" ꯍꯤꯡꯆꯥꯕ ꯃꯌꯥꯝ ꯑꯗꯣ ꯀꯟꯅ ꯀꯟꯅ ꯅꯣꯛꯏ꯫ ꯍꯤꯡꯆꯥꯕ ꯑꯃꯅ, "ꯃꯣꯏ ꯈꯔꯁꯤꯗꯤ ꯀꯅꯥꯝꯇ ꯌꯥꯎꯔꯛꯂꯅꯨ, ꯑꯩ ꯏꯇꯣꯝꯇꯅꯦ ꯁꯥꯟꯅ ꯁꯥꯟꯅꯔꯒ ꯍꯥꯠꯀꯦ꯫ ꯀꯨꯝꯍꯩ ꯑꯣꯏꯅ ꯌꯦꯡꯕꯤꯌꯨ ꯃꯌꯥꯝ꯫" ꯍꯤꯡꯆꯥꯕ ꯑꯃꯅ ꯑꯃꯨꯛ, "ꯉꯥꯏꯈꯣ, ꯃꯥꯡꯗꯅꯦ ꯁꯥꯎꯅ ꯂꯤꯛꯂꯤꯕ ꯅꯨꯄꯤ ꯑꯁꯤꯗꯤ ꯇꯥꯏꯕꯪ ꯃꯤꯕꯨ ꯃꯥꯟꯗꯦ, ꯑꯩꯈꯣꯏꯒꯨꯝꯕ ꯃꯥꯜꯂꯤꯅꯦ꯫ ꯃꯁꯛꯁꯨ ꯐꯖꯅ ꯐꯖꯩꯅꯦꯍꯦ ꯁꯤꯗꯤ꯫ ꯅꯪꯅꯦ ꯑꯇꯩꯁꯦ ꯍꯥꯠꯂꯣ, ꯑꯩꯒꯤ ꯅꯨꯄꯤ ꯑꯁꯦ ꯑꯣꯏꯅ ꯐꯥꯔꯒ ꯄꯨꯔꯒꯦ, ꯑꯩꯒꯤ ꯅꯨꯄꯤ ꯑꯣꯏꯅꯕ꯫" ꯍꯤꯡꯆꯥꯕ ꯑꯇꯩꯅ, "ꯌꯥꯔꯣꯏ, ꯌꯥꯔꯣꯏ, ꯅꯊꯟꯇꯒꯤꯅꯦ ꯑꯣꯏꯕ ꯌꯥꯔꯣꯏꯀꯣ, ꯑꯩꯈꯣꯏ ꯃꯌꯥꯝ ꯑꯃ ꯂꯩꯔꯤꯁꯤꯗꯤ꯫" ꯂꯥꯟꯃꯤꯁꯤꯡ ꯑꯗꯨꯅ, "ꯀꯔꯤꯅꯣ ꯃꯣꯏꯅ ꯉꯥꯡꯅꯔꯤꯁꯤꯕꯣ? ꯑꯩꯈꯣꯏꯁꯤꯕꯨ ꯇꯤꯟ ꯀꯥꯡ ꯑꯣꯏꯅ ꯎꯔꯖꯥꯠꯂꯣ ꯃꯣꯏꯁꯤꯕꯣ?" ꯆꯤꯡꯂꯦꯝꯕꯤꯗꯤ ꯃꯥꯒꯤ ꯅꯨꯄꯥ ꯅꯤꯡꯊꯧꯗꯨꯒꯤ ꯍꯛꯆꯥꯡꯕꯨ ꯌꯦꯡꯂꯤ, ꯀꯗꯥꯏꯗ ꯂꯩꯕꯅꯣ ꯍꯥꯏꯅ꯫ "ꯍꯥ, ꯑꯩꯒꯤ ꯅꯤꯡꯊꯧꯒꯤ ꯊꯋꯥꯏ ꯌꯥꯎꯗ꯭ꯔꯕ ꯍꯛꯆꯥꯡꯗꯣ ꯀꯗꯥꯏꯗ ꯂꯩ? ꯃꯥꯒꯤ ꯍꯛꯆꯥꯡ ꯄꯤꯕ ꯉꯝꯕꯗꯨꯗ ꯑꯩꯅ ꯃꯊ꯭ꯋꯥꯏ ꯀꯟꯕꯤꯅꯤ꯫ ꯀꯔꯤꯒꯨꯝꯕ ꯑꯩꯅ ꯍꯥꯟꯅ ꯐꯪꯂꯕꯗꯤ ꯅꯣꯏ ꯑꯃꯠꯇ ꯍꯤꯡꯅ ꯊꯥꯔꯣꯏ, ꯈꯪꯉꯨ ꯅꯣꯏ꯫" ꯀꯔꯤꯅꯣ ꯃꯍꯥꯔꯥꯅꯤꯁꯤꯅ ꯑꯃꯨꯛꯀ ꯍꯦꯟꯅ ꯁꯥꯎꯍꯜꯂꯤꯁꯤꯅ ꯍꯤꯡꯆꯥꯕꯁꯤꯡꯁꯤꯗ? "ꯂꯥꯟꯃꯤꯁꯥ, ꯏꯅꯤꯡꯊꯧꯒꯤ ꯍꯛꯆꯥꯡ ꯊꯤꯌꯨ꯫ ꯑꯩ ꯃꯣꯏꯕꯨ ꯍꯥꯠꯇꯨꯅ ꯂꯃꯟ ꯈꯨꯝꯕ ꯍꯧꯒꯦꯗꯣ꯫ ꯃꯌꯥꯝꯁꯤꯒꯤ ꯃꯔꯛꯇ ꯀꯃꯥꯏꯅ ꯊꯤꯗꯣꯏꯅꯣ ꯃꯤ ꯇꯧꯔꯤꯁꯤꯕꯨ ꯑꯩꯗꯤꯕ? ꯃꯣꯏꯗꯤꯅꯦ ꯊꯥꯡꯄꯥꯛ ꯄꯥꯏꯔꯒꯅꯦ ꯍꯥꯠꯀꯗꯧꯒꯤ ꯉꯥꯏꯔꯒ ꯂꯩꯔꯒ꯫" ꯂꯥꯟꯃꯤꯁꯤꯡꯅ ꯍꯥꯏꯅꯩ꯫ ꯆꯤꯡꯂꯦꯝꯕꯤꯅ ꯑꯃꯨꯛ, "ꯅꯣꯏꯁꯨ ꯊꯤꯔꯔꯣꯏꯗ꯭ꯔꯥ ꯍꯥ?" ꯆꯤꯡꯂꯦꯝꯕꯤꯒꯤ ꯃꯇꯧ ꯑꯗꯨꯗ ꯂꯥꯟꯃꯤꯁꯤꯡꯗꯣ ꯀꯤꯕꯅ ꯊꯤꯕ ꯍꯧꯖꯤꯟꯅꯩ꯫ ꯍꯤꯡꯆꯥꯕꯁꯤꯡꯗꯨꯗꯤ ꯀꯟꯅ ꯀꯟꯅ ꯅꯣꯛꯂꯝꯃꯤ꯫ "ꯌꯥ, ꯑꯇꯩꯁꯦ ꯍꯥꯠꯂꯒ ꯅꯨꯄꯤꯁꯤ ꯂꯧꯔꯒꯦꯗ꯫" ꯆꯤꯡꯂꯦꯝꯕꯤꯅ ꯃꯥꯒꯤ ꯇꯦꯟꯗꯨ ꯂꯧꯊꯣꯛꯇꯨꯅ ꯃꯤꯠꯅ ꯀꯨꯞꯄꯗ ꯍꯤꯡꯆꯥꯕ ꯀꯌꯥꯒꯤ ꯃꯉꯛꯁꯝꯗ ꯀꯥꯞꯇꯨꯅ ꯍꯥꯠꯂꯝꯃꯤ꯫ ꯍꯤꯡꯆꯥꯕꯁꯤꯡꯗꯣ ꯏꯉꯛ ꯉꯛꯈ꯭ꯔꯦ꯫ ꯂꯥꯟꯃꯤꯁꯤꯡꯗꯨꯁꯨ ꯃꯃꯤꯠ ꯀꯨꯞꯇꯅ ꯌꯦꯡꯗꯨꯅ ꯂꯩꯈ꯭ꯔꯦ꯫ ꯍꯤꯡꯆꯥꯕꯁꯤꯡꯗꯨꯒ ꯆꯤꯡꯂꯦꯝꯕꯤꯒ ꯑꯀꯟꯕ ꯂꯥꯟ ꯁꯣꯛꯅꯔꯝꯃꯤ꯫ ꯍꯤꯡꯆꯥꯕ ꯃꯌꯥꯝꯗꯨꯅ ꯆꯤꯡꯂꯦꯝꯕꯤꯕꯨ ꯂꯥꯛꯅ ꯐꯥꯅ ꯉꯝꯂꯝꯗꯦ꯫ ꯂꯥꯟꯃꯤꯁꯤꯡ ꯑꯗꯨꯁꯨ ꯑꯃꯠꯇ ꯁꯣꯛꯍꯜꯂꯝꯗꯦ꯫ ꯑꯗꯨꯕꯨ ꯍꯤꯡꯆꯥꯕꯒꯤ ꯂꯥꯟꯃꯤ ꯌꯥꯝꯃꯟꯈꯤꯕꯅ ꯆꯤꯡꯂꯦꯝꯕꯤꯒꯤ ꯂꯤꯔꯨꯡ ꯇꯦꯟꯁꯨ ꯂꯣꯏꯈꯤꯕꯅ ꯍꯤꯡꯆꯥꯕꯁꯤꯡꯅ ꯂꯥꯛꯆꯕ ꯍꯧꯔꯛꯂꯝꯃꯤ꯫ ꯇꯥꯟꯖꯥ ꯑꯗꯨꯗ ꯅꯤꯡꯊꯧꯒꯤ ꯑꯁꯤꯕ ꯍꯛꯆꯥꯡ ꯑꯗꯨ ꯂꯥꯟꯃꯤꯁꯤꯡꯗꯨꯅ ꯊꯦꯡꯅꯔꯝꯃꯤ꯫ ꯑꯗꯨꯒ ꯂꯥꯟꯃꯤꯁꯤꯡ ꯑꯗꯨꯅ ꯀꯞꯇꯨꯅ ꯅꯤꯡꯊꯧꯒꯤ ꯍꯛꯆꯥꯡ ꯑꯗꯨ ꯇꯣꯉꯥꯟꯅ ꯃꯀꯣꯛ ꯇꯣꯉꯥꯟꯅ ꯄꯥꯏꯗꯨꯅ ꯀꯞꯂꯝꯃꯤ꯫ ꯃꯗꯨ ꯎꯕꯗ ꯆꯤꯡꯂꯦꯝꯕꯤ ꯃꯃꯤꯠꯇꯒꯤ ꯏꯒꯤ ꯄꯤ ꯇꯥꯔꯝꯃꯤ꯫ ꯊꯃꯣꯏ ꯀꯥꯏꯔꯕ ꯆꯤꯡꯂꯦꯝꯕꯤꯅ ꯍꯤꯡꯆꯥꯕꯁꯤꯡꯗꯨꯕꯨ ꯇꯝꯊꯤꯅ ꯂꯥꯎꯔꯝꯃꯤ꯫ ꯃꯥꯒꯤ ꯈꯣꯟꯖꯦꯜ ꯇꯥꯕꯗ ꯍꯤꯡꯆꯥꯕ ꯈꯔꯗꯤ ꯃꯅꯥꯒꯣꯡ ꯀꯥꯏꯗꯅ ꯁꯤꯈꯤꯔꯝꯃꯤ꯫ ꯃꯥꯒꯤ ꯇꯝꯊꯤꯔꯕ ꯃꯇꯧꯗꯨ ꯎꯕꯗ ꯍꯤꯡꯆꯥꯕꯁꯤꯡꯗꯨ ꯀꯥꯏ ꯀꯥꯏꯗꯅ ꯆꯦꯟꯅꯔꯝꯃꯤ꯫ ꯇꯥꯟꯖꯥ ꯑꯗꯨꯗ ꯆꯤꯡꯂꯦꯝꯕꯤꯕꯨ ꯄꯨꯔꯒ ꯊꯅꯝꯕ ꯆꯥꯎꯔꯕ ꯎꯆꯦꯛꯇꯨꯒ ꯑꯇꯣꯞꯄ ꯌꯥꯝꯂꯕ ꯆꯥꯎꯔꯕ ꯎꯆꯦꯛ ꯀꯌꯥ ꯑꯃꯒ ꯄꯥꯏꯔꯛꯇꯨꯅ ꯆꯤꯡꯂꯦꯝꯕꯤꯒꯤ ꯃꯇꯦꯡ ꯄꯥꯡꯗꯨꯅ ꯑꯀꯟꯕ ꯂꯥꯟ ꯑꯃꯨꯛ ꯁꯣꯛꯅꯔꯝꯃꯤ꯫ ꯆꯤꯡꯂꯦꯝꯕꯤꯅ ꯂꯥꯟꯃꯤꯁꯤꯡꯗꯨꯗ ꯅꯤꯡꯊꯧꯒꯤ ꯍꯛꯆꯥꯡ ꯑꯗꯨ ꯄꯨꯗꯨꯅ ꯀꯣꯅꯨꯡꯗ ꯆꯠꯈꯤꯅꯕ ꯍꯥꯏꯔꯝꯃꯤ꯫ ꯂꯥꯟꯃꯤꯁꯤꯡ ꯑꯗꯨꯁꯨ ꯍꯥꯏꯕꯒ ꯅꯤꯡꯊꯧꯒꯤ ꯍꯛꯆꯥꯡ ꯑꯗꯨ ꯄꯨꯗꯨꯅ ꯆꯠꯈꯤꯔꯝꯃꯤ꯫ ꯍꯤꯡꯆꯥꯕꯁꯤꯡꯅ, "ꯑꯁ, ꯃꯁꯤꯗꯤ ꯑꯩꯈꯣꯏꯅ ꯉꯝꯂꯔꯣꯏ, ꯑꯩꯈꯣꯏ ꯂꯣꯏꯅ ꯁꯤꯔꯒꯅꯤ꯫ ꯃꯁꯤ ꯇꯥꯏꯕꯪ ꯃꯤ ꯅꯠꯇꯦ꯫ ꯃꯥꯒꯤꯗꯃꯛꯇ ꯄꯥꯏꯔꯛꯂꯤꯕ ꯆꯥꯎꯔꯕ ꯎꯆꯦꯛꯁꯤꯡꯁꯤꯗꯤ ꯑꯩꯈꯣꯏꯒꯤ ꯅꯤꯡꯊꯧꯅ ꯇꯝꯊꯤꯅ ꯍꯥꯠꯈꯤꯕ ꯑꯩꯈꯣꯏꯒꯤ ꯍꯥꯟꯅꯒꯤ ꯍꯤꯡꯆꯥꯕ ꯅꯤꯡꯊꯧꯗꯨꯒꯤ ꯎꯆꯦꯛꯁꯤꯡꯗꯨꯅꯤ꯫" ꯍꯤꯡꯆꯥꯕ ꯑꯃꯅ ꯑꯃꯨꯛ, "ꯊꯥꯖꯈꯤꯗ꯭ꯔꯦꯗꯀꯣ, ꯃꯁꯤꯒꯤ ꯅꯨꯄꯤꯁꯦ ꯁꯣꯏꯗꯅ ꯑꯩꯈꯣꯏꯒꯤ ꯍꯥꯟꯅꯒꯤ ꯍꯤꯡꯆꯥꯕ ꯅꯤꯡꯊꯧꯗꯨꯒꯤ ꯃꯆꯥꯅꯨꯄꯤꯗꯣ ꯁꯣꯏꯗꯅ ꯑꯣꯏꯔꯝꯒꯅꯤ꯫ ꯏꯁ!" ꯑꯃꯅ ꯑꯃꯨꯛ, "ꯃꯆꯥꯅꯨꯄꯤꯗꯨꯗꯤ ꯁꯤꯈ꯭ꯔꯦ ꯍꯥꯏꯕꯗꯥꯏꯅꯦ ꯏꯅꯤꯡꯊꯧꯅꯗꯤ?" ꯑꯃꯅ ꯑꯃꯨꯛ, "ꯁꯤꯔꯝꯂꯣꯏ, ꯁꯣꯏꯗꯅ ꯎꯆꯦꯛꯁꯤꯡꯁꯤꯅ ꯐꯝ ꯑꯁꯤꯗ ꯄꯨꯔꯛꯇꯨꯅ ꯀꯟꯕ ꯑꯣꯏꯔꯝꯒꯅꯤ꯫ ꯑꯩ ꯏꯅꯤꯡꯊꯧꯗ ꯄꯥꯎ ꯑꯝꯇ ꯄꯤꯔꯨꯈꯤꯒꯦ, ꯑꯩꯈꯣꯏ ꯂꯣꯏꯅ ꯁꯤꯕ ꯇꯥꯔꯦ꯫" ꯆꯤꯡꯂꯦꯝꯕꯤꯅ ꯍꯤꯡꯆꯥꯕꯁꯤꯡꯗꯣ ꯂꯣꯏꯅ ꯍꯥꯠꯂꯝꯃꯤ꯫ ꯍꯤꯡꯆꯥꯕ ꯈꯔꯗꯤ ꯃꯊ꯭ꯋꯥꯏ ꯍꯤꯡꯅꯕ ꯆꯦꯟꯈꯤꯔꯝꯃꯤ꯫ ꯃꯁꯥꯅ ꯃꯁꯥꯕꯨ ꯀꯅꯥꯅꯣ ꯀꯔꯤꯅꯣ ꯈꯪꯖꯗ꯭ꯔꯕ ꯆꯤꯡꯂꯦꯝꯕꯤ ꯀꯞꯇꯨꯅ ꯂꯥꯟꯐꯝ ꯃꯌꯥꯏ ꯑꯗꯨꯗ ꯂꯩꯈ꯭ꯔꯦ꯫ ꯎꯆꯦꯛ ꯃꯌꯥꯝ ꯑꯗꯣ ꯃꯥꯒꯤ ꯃꯊꯛꯇ ꯀꯣꯏꯄꯥꯏ ꯄꯥꯏꯔꯝꯃꯤ꯫ ꯆꯤꯡꯂꯦꯝꯕꯤꯕꯨ ꯀꯟꯕꯤꯔꯛꯈꯤꯕ ꯎꯆꯦꯛ ꯑꯗꯨꯅ ꯆꯤꯡꯂꯦꯝꯕꯤꯒꯤ ꯃꯅꯥꯛꯇ ꯄꯥꯏꯊꯔꯛꯇꯨꯅ ꯃꯤ ꯑꯃꯒꯨꯝꯅ ꯋꯥꯔꯤ ꯂꯤꯔꯛꯏ꯫ ꯆꯤꯡꯂꯦꯝꯕꯤ ꯑꯁꯤ ꯃꯄꯥꯅ ꯍꯤꯡꯆꯥꯕ, ꯃꯃꯥꯅ ꯇꯥꯏꯕꯪ ꯃꯤꯅꯤ ꯍꯥꯏꯕ ꯈꯪꯂꯛꯈꯤ꯫ ꯎꯆꯦꯛ ꯑꯗꯨꯒꯤ ꯋꯥꯔꯤꯗꯨꯗ ꯈꯪꯂꯝꯃꯤ꯫ ꯎꯆꯦꯛ ꯑꯗꯨꯅ ꯆꯤꯡꯂꯦꯝꯕꯤꯗ ꯋꯥꯔꯤ ꯃꯈꯥ ꯇꯥꯔꯛꯂꯝꯃꯤ꯫ "ꯅꯪꯒꯤ ꯄꯥꯕ ꯍꯤꯡꯆꯥꯕ ꯂꯩꯕꯥꯛꯀꯤ ꯅꯤꯡꯊꯧ ꯑꯃꯅꯤ꯫ ꯅꯣꯡꯃ ꯑꯩꯒꯤ ꯏꯊꯛꯇ ꯇꯣꯡꯗꯨꯅ ꯅꯪꯒꯤ ꯑꯄꯥꯗꯨꯒ ꯂꯝ ꯀꯌꯥ ꯂꯥꯟꯅ ꯄꯥꯏꯗꯨꯅ ꯁꯨꯝ ꯀꯣꯏꯔꯛꯄꯗ ꯅꯪꯒꯤ ꯏꯃꯥꯒ ꯊꯦꯡꯅꯈꯤ꯫ ꯊꯦꯡꯅꯈꯤꯕ ꯃꯤꯀꯨꯞꯇꯨꯗꯒꯤ ꯅꯪꯒꯤ ꯏꯃꯥ ꯑꯃꯗꯤ ꯅꯪꯒꯤ ꯅꯄꯥ ꯅꯤꯡꯊꯧ ꯃꯕꯥꯅꯤ ꯇꯣꯏꯅ ꯎꯅꯔꯝꯃꯤ, ꯌꯥꯝꯅꯁꯨ ꯅꯨꯡꯁꯤꯅꯔꯝꯃꯤ꯫ ꯅꯣꯡꯃꯗꯤ ꯅꯪꯒꯤ ꯏꯄꯥ ꯅꯤꯡꯊꯧꯅ ꯅꯪꯒꯤ ꯏꯃꯥꯕꯨ ꯍꯤꯡꯆꯥꯕꯒꯤ ꯂꯩꯕꯥꯛ ꯇꯝꯅ ꯄꯨꯔꯛꯇꯨꯅ ꯂꯨꯍꯣꯡꯈꯤ꯫ ꯑꯗꯨꯕꯨ ꯍꯤꯡꯆꯥꯕ ꯂꯩꯕꯥꯛꯀꯤ ꯍꯤꯡꯆꯥꯕ ꯀꯌꯥ ꯑꯃꯗꯤ ꯅꯪꯒꯤ ꯏꯃꯥꯅ ꯍꯤꯡꯆꯥꯕ ꯂꯩꯕꯥꯛꯀꯤ ꯃꯍꯥꯔꯥꯅꯤ ꯑꯣꯏꯕꯗꯣ ꯃꯈꯣꯏꯅ ꯄꯥꯝꯂꯝꯗꯦ꯫ ꯑꯗꯨꯅ ꯅꯪꯒꯤ ꯏꯃꯥꯒ ꯏꯄꯥꯒꯗꯣ ꯍꯥꯠꯅꯕ ꯀꯌꯥꯔꯛ ꯍꯣꯠꯅꯔꯛꯈꯤ꯫ ꯑꯗꯨꯕꯨ ꯅꯪꯒꯤ ꯏꯄꯥ ꯅꯤꯡꯊꯧꯕꯨ ꯍꯥꯠꯄ ꯉꯝꯂꯝꯗꯦ꯫ ꯀꯣꯟꯅꯊꯪꯗ ꯅꯪꯅ ꯃꯥꯂꯦꯝꯗ ꯑꯍꯥꯟꯕ ꯂꯥꯛꯄ ꯅꯨꯃꯤꯠ, ꯃꯤꯠ ꯄꯥꯡꯕ ꯅꯨꯃꯤꯠꯇꯨꯗ ꯅꯪꯒꯤ ꯏꯄꯥ ꯅꯤꯡꯊꯧꯕꯨ ꯂꯧꯅꯝ ꯇꯧꯗꯨꯅ ꯍꯥꯠꯈꯤ꯫ ꯃꯊꯪꯗ ꯅꯪꯒꯤ ꯏꯃꯥꯕꯨꯁꯨ ꯃꯈꯣꯏꯅ ꯍꯥꯠꯈꯤ꯫ ꯅꯪꯕꯨꯗꯤ ꯑꯩꯅ ꯍꯤꯡꯆꯥꯕ ꯂꯩꯕꯥꯛꯇꯒꯤ ꯀꯟꯗꯨꯅ ꯄꯨꯔꯛꯇꯨꯅ ꯇꯥꯏꯕꯪ ꯃꯤ ꯃꯇꯩ ꯃꯅꯥꯎ ꯑꯃꯗ ꯁꯤꯟꯅꯔꯝꯂꯒ ꯑꯩ ꯑꯃꯨꯛ ꯍꯜꯂꯛꯈꯤꯕꯅꯤ꯫" ꯑꯁꯨꯝꯅ ꯋꯥꯔꯤ ꯄꯨꯝꯕ ꯇꯥꯔꯕ ꯃꯇꯨꯡꯗ ꯆꯤꯡꯂꯦꯝꯕꯤ ꯒ꯭ꯌꯥꯟ ꯂꯣꯏꯅ ꯇꯥꯔꯛꯂꯦ꯫ ꯃꯥꯒꯤ ꯁꯛꯇꯤꯕꯨꯁꯨ ꯈꯪꯂꯦ꯫ ꯆꯤꯡꯂꯦꯝꯕꯤꯅ ꯎꯆꯦꯛ ꯑꯗꯨꯗ ꯃꯥꯒꯤ ꯃꯃꯥꯒ ꯃꯄꯥꯒ ꯍꯥꯠꯈꯤꯕ ꯍꯤꯡꯆꯥꯕ ꯑꯗꯨꯒꯤ ꯃꯅꯥꯛ ꯇꯝꯅ ꯄꯨꯕꯤꯅꯕ ꯍꯥꯏꯔꯝꯃꯤ꯫ ꯎꯆꯦꯛ ꯑꯗꯨꯅ ꯆꯤꯡꯂꯦꯝꯕꯤꯕꯨ ꯎꯆꯦꯛ ꯑꯗꯨꯒꯤ ꯃꯊꯛꯇ ꯇꯣꯡꯍꯟꯗꯨꯅ ꯄꯨꯔꯛꯂꯝꯃꯤ꯫ ꯁꯣꯝꯗꯁꯨ ꯆꯦꯟꯈꯤꯕ ꯍꯤꯡꯆꯥꯕ ꯂꯥꯟꯃꯤ ꯈꯔ ꯑꯗꯨꯅ ꯍꯤꯡꯆꯥꯕꯒꯤ ꯅꯤꯡꯊꯧ ꯑꯗꯨꯗ ꯄꯥꯎ ꯇꯝꯗꯨꯅ ꯌꯥꯝꯂꯕ ꯍꯤꯡꯆꯥꯕ ꯂꯥꯟꯃꯤ ꯀꯌꯥ ꯑꯃ ꯄꯨꯗꯨꯅ ꯂꯥꯛꯂꯝꯃꯤ꯫ ꯆꯤꯡꯂꯦꯝꯕꯤꯅ ꯃꯊꯛꯇꯒꯤ ꯍꯤꯡꯆꯥꯕ ꯃꯌꯥꯝ ꯑꯗꯨꯕꯨ ꯎꯔꯝꯃꯤ꯫ ꯆꯤꯡꯂꯦꯝꯕꯤ ꯑꯃꯗꯤ ꯎꯆꯦꯛꯁꯤꯡꯗꯨꯒ ꯄꯨꯟꯅ ꯍꯤꯡꯆꯥꯕꯁꯤꯡ ꯑꯗꯨ ꯂꯥꯟꯗꯥꯔꯝꯃꯤ꯫ ꯆꯤꯡꯂꯦꯝꯕꯤꯅ ꯃꯤꯠꯅ ꯀꯨꯞꯄꯗ ꯍꯤꯡꯆꯥꯕ ꯀꯌꯥ ꯑꯃ ꯍꯥꯠꯂꯝꯃꯤ꯫ ꯈꯔ ꯑꯃꯗꯤ ꯃꯊ꯭ꯋꯥꯏ ꯍꯤꯡꯅꯕ ꯆꯦꯟꯈꯤꯔꯝꯃꯤ꯫ ꯑꯀꯣꯟꯕꯗ ꯆꯤꯡꯂꯦꯝꯕꯤꯒꯤ ꯃꯄꯥꯒ ꯃꯃꯥꯒ ꯍꯥꯠꯇꯨꯅ ꯍꯤꯡꯆꯥꯕꯁꯤꯡꯒꯤ ꯅꯤꯡꯊꯧ ꯑꯣꯏꯈꯤꯕ ꯍꯤꯡꯆꯥꯕ ꯑꯗꯨꯕꯨꯁꯨ ꯃꯁꯥꯒ ꯃꯀꯣꯛꯀ ꯇꯣꯉꯥꯟ ꯇꯣꯉꯥꯟ ꯊꯗꯠꯇꯨꯅ ꯍꯥꯠꯂꯝꯃꯤ꯫ ꯆꯤꯡꯂꯦꯝꯕꯤꯅ ꯃꯌꯥꯝꯗꯨꯕꯨ ꯍꯥꯠꯂꯕꯁꯨ, ꯂꯃꯟ ꯈꯨꯝꯂꯕꯁꯨ, ꯃꯃꯤꯠꯇꯒꯤ ꯃꯄꯤ ꯇꯥꯕꯗꯤ ꯂꯦꯞꯂꯝꯗꯦ꯫ ꯃꯥꯒꯤ ꯀꯣꯅꯨꯡ ꯇꯝꯅ ꯀꯞ ꯀꯞꯇꯨꯅ ꯆꯤꯡꯂꯦꯝꯕꯤ ꯆꯦꯜꯂꯛꯏ꯫ ꯑꯗꯨꯒ ꯃꯥꯒꯤ ꯃꯄꯨꯔꯣꯏꯕ ꯅꯤꯡꯊꯧꯒꯤ ꯍꯛꯆꯥꯡ ꯑꯗꯨ ꯀꯣꯟꯗꯨꯅ ꯅꯤꯡꯉꯝꯗꯅ ꯍꯧꯅ ꯍꯧꯅ ꯅꯨꯃꯤꯠ ꯆꯨꯞꯄ ꯑꯃ ꯀꯞꯂꯝꯃꯤ꯫ ꯀꯞꯄꯗ ꯆꯣꯛꯊꯔꯕ ꯆꯤꯡꯂꯦꯝꯕꯤꯅ ꯅꯤꯡꯊꯧ ꯑꯗꯨꯕꯨ ꯃꯈꯨꯠꯃꯛꯅ ꯂꯩꯔꯣꯜ ꯆꯟꯗꯨꯅ ꯃꯊꯧ ꯃꯉꯝ ꯄꯥꯡꯊꯣꯛꯄꯤꯔꯝꯃꯤ꯫ ꯃꯇꯝ ꯀꯌꯥ ꯍꯧꯈ꯭ꯔꯦ꯫ ꯍꯧꯖꯤꯛꯇꯤ ꯆꯤꯡꯂꯦꯝꯕꯤꯅ ꯅꯤꯡꯊꯧ ꯑꯣꯏꯗꯨꯅ ꯃꯔꯝꯗꯝ ꯃꯔꯩꯕꯥꯛꯄꯨ ꯉꯥꯛꯄꯤ ꯁꯦꯟꯕꯤꯗꯨꯅ ꯏꯪꯅ ꯆꯤꯛꯅ ꯄꯥꯟꯈꯤꯔꯝꯃꯤ꯫ ꯑꯗꯨꯕꯨ ꯆꯤꯡꯂꯦꯝꯕꯤ ꯍꯧꯖꯤꯛꯁꯨ ꯃꯥꯒꯤ ꯃꯄꯨꯔꯣꯏꯕ ꯅꯤꯡꯊꯧꯕꯨꯗꯤ ꯈꯨꯔꯨꯝꯖꯔꯝꯃꯤ, ꯅꯨꯡꯁꯤꯖꯔꯝꯃꯤ꯫ ꯆꯤꯡꯂꯦꯝꯕꯤꯒꯤ ꯑꯌꯣꯛꯄ ꯃꯃꯥꯒ ꯃꯄꯥꯒꯗꯤ ꯍꯧꯖꯤꯛ ꯐꯥꯎꯕ ꯆꯤꯡꯂꯦꯝꯕꯤ ꯀꯅꯥꯅꯣ ꯍꯥꯏꯕ ꯈꯪꯗ꯭ꯔꯤ꯫ ꯆꯤꯡꯂꯦꯝꯕꯤ ꯃꯥꯒꯤ ꯎꯆꯦꯛꯁꯤꯡꯗꯨꯒ ꯃꯥꯂꯦꯝꯒꯤ ꯃꯐꯝ ꯈꯨꯗꯤꯡꯁꯨ ꯀꯣꯏꯕ ꯆꯠꯂꯝꯃꯤ꯫ ꯑꯇꯣꯞꯄ ꯂꯩꯕꯥꯛꯀꯤ ꯌꯦꯛꯅꯕꯁꯤꯡꯅ ꯂꯥꯟꯗꯥꯔꯛꯂꯕꯁꯨ ꯆꯤꯡꯂꯦꯝꯕꯤꯒꯤ ꯃꯈꯨꯠꯇ ꯃꯥꯏꯊꯤꯕ ꯅꯪꯗꯨꯅ ꯃꯊ꯭ꯋꯥꯏ ꯍꯤꯡꯅꯕ ꯂꯣꯏꯅ ꯆꯦꯟꯈꯤꯔꯝꯃꯤ꯫ ꯍꯧꯖꯤꯛꯇꯤ ꯂꯩꯕꯥꯛꯇꯨꯒꯤ ꯄ꯭ꯔꯖꯥ ꯄꯨꯝꯕ ꯆꯤꯡꯂꯦꯝꯕꯤꯒꯤ ꯃꯇꯤꯛ ꯃꯒꯨꯟ ꯑꯃꯗꯤ ꯃꯊꯧꯅꯥꯕꯨ ꯎꯔꯒ ꯂꯥꯏꯒꯨꯝꯅ ꯅꯤꯡꯅꯕꯁꯨ ꯌꯥꯎꯔꯝꯃꯤ꯫ ꯃꯁꯛ ꯃꯇꯧ ꯐꯖꯕꯗꯁꯨ ꯆꯤꯡꯂꯦꯝꯕꯤꯕꯨ ꯃꯥꯂꯦꯝ ꯄꯨꯝꯕꯅ ꯈꯪꯅꯔꯝꯃꯤ꯫ ꯆꯤꯡꯂꯦꯝꯕꯤ ꯍꯧꯖꯤꯛꯇꯤ ꯃꯄꯨꯔꯣꯏꯕ ꯅꯤꯡꯊꯧꯒꯤ ꯅꯨꯡꯁꯤꯔꯕ ꯅꯤꯡꯁꯤꯡꯕ ꯀꯌꯥꯗꯨ ꯄꯨꯗꯨꯅ ꯃꯥꯂꯦꯝ ꯁꯤꯟꯕ ꯊꯨꯡꯅ ꯀꯣꯏꯗꯨꯅ ꯆꯠꯄꯁꯤꯅ ꯄꯣꯊꯥꯐꯝ ꯍꯥꯏꯗꯨ ꯃꯥꯒꯤ ꯑꯣꯏꯈꯤꯔꯝꯃꯤ꯫